ꯑꯃꯠꯇꯅꯤ ꯍꯥꯏꯕꯒꯤ ꯈꯨꯗꯝ ꯑꯃ ꯎꯠꯅꯕ ꯑꯩꯁꯨ ꯄꯤꯛꯈ꯭ꯔꯕ ꯈꯨꯟ ꯑꯩꯈꯣꯏꯒꯤ ꯕꯣꯔꯈꯣꯂꯥ ꯃꯅꯤꯄꯨꯔꯤ ꯒꯥꯎ ꯍꯥꯏꯅ ꯁꯤꯕꯁꯥꯒꯔꯗꯒꯤ ꯊꯣꯛꯆꯔꯛꯄꯅꯤ꯫ ꯑꯗꯨꯒ ꯀꯁꯥꯔ ꯍꯥꯏꯕ ꯃꯐꯝꯁꯦ ꯃꯩꯇꯩꯁꯦ ꯀꯌꯥꯝ ꯇꯥꯏ ꯑꯩꯁꯨ ꯌꯥꯝ ꯌꯦꯡꯅꯤꯡꯕ ꯍꯥꯏꯇꯥꯔꯦꯀꯣ꯫ ꯃꯅꯤꯄꯨꯔꯗꯕꯨꯗꯤ ꯄꯤꯛꯏꯉꯩꯗꯩ ꯆꯠꯂꯦ, ꯃꯔꯤ ꯃꯇꯥ ꯂꯩꯕꯅꯤꯅ꯫ ꯑꯩꯅ ꯌꯥꯝ ꯅꯨꯡꯁꯤꯖꯕ ꯍꯥꯏꯇꯥꯔꯦ ꯑꯩꯈꯣꯏ ꯃꯩꯇꯩꯈꯩꯁꯦ ꯀꯃꯥꯏ ꯀꯔꯤ ꯃꯑꯣꯡꯗ ꯇꯥꯒꯦꯅ꯫ ꯑꯗꯨꯅ ꯑꯩ ꯏꯃꯥꯕꯨꯁꯨ thank you so much ꯍꯥꯏꯅꯤꯡꯉꯤ, ꯃꯃꯥ ꯅꯪꯅ ꯊꯥꯔꯛꯄꯒꯤ꯫ ꯉꯁꯤ ꯕꯕꯥꯒ ꯃꯃꯥꯒꯅ ꯌꯥꯕꯩꯅꯤ꯫ ꯉꯁꯤ ꯅꯠꯇ꯭ꯔꯗꯤ ꯑꯇꯣꯞꯄ ꯑꯣꯏꯔꯝꯃꯒꯗꯤ ꯏꯔꯥꯡ ꯃꯔꯛꯁꯤꯒ ꯃꯅꯤꯄꯨꯔꯗ ꯆꯠꯂꯒ ꯅꯪ ꯀꯩꯗꯧꯒꯦ ꯍꯥꯏꯅꯣ ꯍꯥꯏꯕ ꯀꯣꯏꯁꯟꯁꯦ ꯁꯣꯏꯗꯅ ꯂꯥꯛꯀꯅꯤ꯫ ꯑꯩꯈꯣꯏꯒꯤ ꯀꯩ ꯍꯥꯏꯇꯥꯔꯦ, ꯋꯥꯈꯜ ꯁꯣꯟꯊꯕ ꯂꯩꯇꯕ ꯏꯌꯥꯝꯕꯒꯤ ꯗꯥꯟꯁ ꯑꯃꯈꯛ ꯑꯩꯅ ꯏꯌꯥꯝꯕꯒꯤ ꯐꯃꯨꯡ ꯃꯃꯥꯡꯗ ꯑꯃ ꯇꯧꯕ ꯑꯃꯈꯛ ꯌꯥꯝ ꯄꯥꯝꯖꯅ ꯌꯦꯡꯕ ꯑꯃꯈꯛ ꯍꯥꯏꯇꯥꯔꯦ꯫ ꯑꯗꯣ ꯑꯩꯅ ꯃꯁꯤꯕꯨ ꯉꯝꯕ ꯖꯥꯠꯂꯥ ꯀꯥꯏꯅ ꯈꯜꯂꯦꯕ꯫ ꯑꯩꯈꯣꯏꯒꯤ ꯃꯤꯇꯩ ꯍꯥꯏꯕꯁꯤꯒꯤ ꯑꯁꯦꯡꯕ ꯂꯟ ꯍꯥꯏꯕꯁꯤ ꯀꯅꯥꯅꯣ ꯊꯤꯔꯨꯕꯗ ꯃꯄꯥꯟ ꯂꯝꯗ ꯆꯣꯏꯖꯥꯏꯅꯅ ꯇꯥꯈ꯭ꯔꯕ ꯏꯆꯤꯜ ꯏꯅꯥꯎꯁꯤꯡꯁꯦ ꯑꯩꯈꯣꯏꯒꯤ ꯐꯤꯖꯤꯒꯤ ꯂꯟꯅꯤ, ꯑꯁꯦꯡꯕ ꯂꯟꯅꯤꯅ ꯍꯥꯏꯅꯩ꯫ ꯑꯩꯒꯤ ꯊꯃꯣꯏꯗꯁꯨ ꯑꯗꯨꯃꯛꯅꯤ꯫ ꯉꯁꯥꯏꯒꯤ ꯃꯤꯃꯥꯟꯅꯗ꯭ꯔꯕ ꯃꯥꯅ ꯏꯒꯤ ꯈꯣꯡꯒꯨꯜ ꯂꯤꯔꯛꯏ꯫ ꯏꯒꯤ ꯈꯣꯡꯒꯨꯜ ꯂꯤꯔꯛꯏ꯫ ꯃꯤꯇꯩ ꯉꯥꯛꯇꯅ ꯇꯥꯕ ꯂꯝꯗꯝꯁꯤꯗ ꯃꯥꯅ ꯀꯔꯤꯒꯤ ꯑꯩꯈꯣꯏꯒꯤ ꯏꯒꯤ ꯈꯣꯡꯒꯨꯜ ꯂꯤꯔꯛꯑꯒ ꯃꯥꯅ ꯉꯁꯥꯏꯒꯤ ꯑꯩꯈꯣꯏꯒꯤ ꯔꯦꯟꯗ ꯂꯩ ꯍꯥꯏꯕꯁꯦ ꯑꯩ ꯊꯃꯣꯏ ꯌꯥꯝ ꯁꯣꯛꯑꯦꯕ꯫ ꯃꯥꯕꯨ ꯊꯝꯕꯤꯕ ꯉꯝꯕ ꯃꯤ ꯑꯃ ꯂꯩꯇ꯭ꯔꯕ꯭ꯔꯥꯕ ꯃꯤꯇꯩ ꯃꯆꯥ ꯃꯔꯛꯇ? ꯃꯥꯅꯗꯤ ꯃꯇꯝ ꯀꯥꯏꯊꯣꯛꯇꯅ, ꯄꯩꯁꯥ ꯀꯥꯏꯊꯣꯛꯇꯅ ꯏꯒꯤ ꯈꯣꯡꯒꯨꯜ ꯂꯤꯔꯛꯏꯕ꯫ ꯑꯗ ꯑꯩꯈꯣꯏꯅ ꯃꯥꯒꯤ ꯑꯁꯥꯝꯒ ꯃꯅꯤꯄꯨꯔꯒ ꯐꯨꯠꯕꯣꯜ ꯁꯥꯟꯅꯔꯦꯅ ꯈꯜꯂꯁꯤ꯫ ꯃꯇꯥꯡꯗꯨꯗꯤ ꯅꯪ ꯀꯔꯤ ꯐꯤꯜ ꯇꯧꯏ? ꯃꯁꯤꯗꯤ ꯌꯥꯝ ꯁꯦꯀ꯭ꯔꯦꯁ ꯑꯣꯏꯅ ꯊꯝꯁꯤꯀꯣ꯫ ꯁꯤꯗꯤ ꯑꯁꯥꯝꯗ ꯂꯩꯕ ꯃꯌꯥꯡꯅꯕꯨꯗꯤ ꯈꯪꯉꯔꯣꯏ ꯂꯣꯟꯁꯦ꯫ ꯃꯌꯥꯡꯅꯕꯨꯗꯤ ꯈꯪꯉꯔꯣꯏ, ꯃꯩꯇꯩ ꯄꯨꯝꯅꯃꯛꯅꯗꯤ ꯈꯪꯒꯅꯤ꯫ ꯑꯗꯣ ꯃꯩꯇꯩ ꯂꯩꯔꯤꯕ ꯑꯁꯥꯝꯗ ꯇꯥꯔꯤꯕ ꯃꯩꯇꯩ ꯄꯨꯝꯅꯃꯛꯅꯁꯨ ꯃꯅꯤꯄꯨꯔ ꯑꯗꯨꯝ ꯉꯝꯍꯟꯅꯤꯡꯒꯅꯤ꯫ ꯑꯩꯗꯤ ꯑꯁꯥꯝꯗ ꯄꯣꯛꯑ ꯆꯥꯎꯔꯒꯦꯀꯣ꯫ ꯑꯩꯒꯤ ꯂꯣꯟꯁꯦ, ꯑꯩꯗꯤ ꯃꯅꯤꯄꯨꯔꯒꯤ ꯌꯨꯇ꯭ꯌꯨꯕꯔꯅꯤꯁꯨ ꯍꯥꯏꯕ ꯌꯥꯗ꯭ꯔꯦ, ꯑꯁꯥꯝꯒꯤꯅꯤꯁꯨ ꯍꯥꯏꯕ ꯌꯥꯗ꯭ꯔꯦ꯫ ꯑꯩꯗꯤ ꯄꯨꯔꯥ ꯃꯔꯛꯇ, ꯄꯨꯔꯥ ꯃꯔꯛꯇ ꯂꯩꯅꯤꯀꯣ ꯀꯀꯥ꯫ ꯏꯃꯥꯟꯅꯕꯁꯤꯡꯅꯁꯨ ꯚꯤꯗꯤꯑꯣ ꯚꯥꯞ ꯇꯥꯗꯦ꯫ ꯃꯌꯥꯝ, ꯉꯁꯤꯁꯦ ꯑꯩꯒꯤ ꯅꯨꯡꯁꯤꯔꯕ ꯕ꯭ꯔꯗꯔ ꯂꯤꯑꯣꯅ ꯁꯨꯃꯥꯏꯅ ꯑꯩꯈꯣꯏ ꯃꯌꯥꯝ ꯏꯆꯤꯟ ꯏꯅꯥꯎꯁꯦ, ꯍꯥꯏꯕꯗꯤ ꯑꯩꯗꯤ ꯑꯍꯥꯟꯕꯅꯤ ꯉꯁꯤ ꯊꯦꯡꯅꯕꯁꯦ꯫ ꯑꯗꯨꯒ ꯀꯀꯥꯁꯦ, ꯀꯦꯀꯦ ꯀꯧꯋꯦꯀꯣ ꯀꯀꯥꯒꯤ ꯃꯃꯤꯡꯁꯦ꯫ ꯑꯗꯣ ꯀꯀꯥꯁꯦ ꯑꯩꯅ ꯅꯣꯡꯃ, ꯍꯥꯏꯕꯗꯤ ꯐꯦꯁꯕꯨꯛ ꯄꯦꯖꯇ ꯑꯩꯅ ꯍꯥꯄꯛꯄꯗꯒꯤ, ꯑꯗꯨꯒ ꯌꯨꯇ꯭ꯌꯨꯕꯀꯤꯁꯨ ꯚꯤꯗꯤꯑꯣ ꯌꯦꯡꯉꯦ꯫ ꯑꯗꯨꯒ ꯏꯆꯥꯁꯤ ꯌꯥꯝ ꯅꯨꯡꯁꯤ, ꯏꯆꯥꯅ ꯁꯨꯃꯥꯏꯅ ꯃꯅꯤꯡ ꯍꯟꯗꯅ ꯃꯃꯥꯡ ꯊꯥꯔꯒ ꯆꯠꯂꯒ, ꯑꯗꯨꯒ ꯑꯩꯈꯣꯏ ꯃꯩꯇꯩ ꯏꯐꯨꯔꯨꯞꯀꯤꯗꯃꯛꯇ ꯂꯝ ꯂꯥꯞꯅ ꯂꯩꯔꯒꯁꯨ ꯁꯨꯃꯥꯏꯅ ꯈꯟꯕꯁꯦ ꯌꯥꯝ ꯅꯨꯡꯁꯤ꯫ ꯑꯗꯨꯒ ꯃꯅꯤꯄꯨꯔ ꯂꯥꯛꯄ ꯀꯥꯟꯗ ꯑꯝꯇꯪꯗꯤ ꯊꯦꯡꯅꯁꯤ ꯍꯥꯏꯈꯤꯕꯀꯣ꯫ ꯑꯗꯨꯒ ꯉꯁꯤ ꯕ꯭ꯔꯗꯔ ꯂꯤꯑꯣꯅ ꯁꯨꯃꯥꯏꯅ ꯑꯩꯈꯣꯏ ꯃꯌꯥꯝꯁꯦ ꯄꯨꯟꯅꯕ ꯑꯦꯔꯦꯟꯖ ꯇꯧꯕꯤꯔꯒ ꯁꯤꯟꯕꯤꯔꯝꯕꯁꯦ ꯑꯁꯨꯛꯀꯤ ꯃꯇꯤꯛ ꯌꯥꯝ ꯅꯨꯡꯁꯤ꯫ ꯑꯗꯨꯒ ꯁꯤꯗꯩꯁꯤꯒ ꯑꯩꯈꯣꯏꯒꯤ ꯗꯗꯥ ꯑꯩꯈꯣꯏꯅꯁꯨ ꯅꯨꯡꯁꯤ ꯅꯨꯡꯁꯤꯕ ꯋꯥꯍꯩ ꯈꯔ ꯍꯥꯏ꯫ ꯑꯗꯨꯒ ꯍꯟꯗꯛꯀꯤ ꯂꯥꯟ ꯂꯥꯛꯄꯁꯦ ꯇꯁꯦꯡꯅ ꯍꯥꯏꯔꯨꯔꯒꯗꯤ ꯑꯋꯥꯕꯒꯤ ꯃꯊꯛꯇ ꯑꯋꯥꯕ ꯉꯥꯛꯇꯅꯤ꯫ ꯑꯗꯨꯒ ꯂꯝ ꯂꯥꯞꯅ ꯇꯥꯔꯕꯁꯨ ꯑꯩꯈꯣꯏ ꯃꯩꯇꯩꯁꯦ ꯍꯥꯏꯕꯗꯤ ꯑꯃꯠꯇꯅꯤ ꯍꯥꯏꯕꯒꯤ ꯈꯨꯗꯝ ꯑꯃ ꯎꯠꯅꯕ ꯑꯩꯁꯨ ꯄꯤꯛꯈ꯭ꯔꯕ ꯈꯨꯟ ꯑꯩꯈꯣꯏꯒꯤ ꯕꯣꯔꯀꯣꯂꯥ ꯃꯅꯤꯄꯨꯔꯤ ꯒꯥꯎ ꯍꯥꯏꯅ ꯁꯤꯕꯁꯥꯒꯔꯗꯒꯤ ꯊꯣꯛꯆꯔꯛꯄꯅꯤ꯫ ꯑꯗꯣ ꯑꯅꯝꯕꯅꯗꯤ ꯈꯪꯕꯤꯗꯦ, ꯃꯔꯝꯗꯤ ꯔꯦꯌꯔ ꯑꯣꯏ ꯑꯩꯈꯣꯏ ꯈꯨꯟꯁꯦ ꯁꯤꯕꯁꯥꯒꯔꯒꯤ ꯃꯔꯝꯗ ꯈꯪꯉꯛꯇꯕ, ꯃꯔꯝꯗꯤ ꯀꯁꯥꯔꯣꯝꯗꯩꯔꯥ ꯍꯥꯏꯅ ꯈꯟꯕꯤ ꯑꯅꯝꯕꯅ, ꯑꯗꯨꯒ ꯍꯣꯖꯥꯏꯔꯣꯝꯗꯩꯔꯥ ꯈꯟꯕꯤ꯫ ꯕꯤꯀꯣꯁ ꯑꯗꯨ ꯄꯟꯒꯅꯤ, ꯃꯔꯝꯗꯤ ꯀꯁꯥꯔꯒ ꯍꯣꯖꯥꯏꯒꯁꯦ ꯃꯩꯇꯩ ꯌꯥꯝ ꯊꯤꯅ ꯇꯥꯏ꯫ ꯁꯝꯅ ꯍꯥꯏꯔꯕꯗ ꯁꯦꯀꯦꯟ ꯃꯅꯤꯄꯨꯔ ꯍꯥꯏꯔꯁꯨ ꯀꯔꯤꯝꯇ ꯀꯥꯏꯗꯦ꯫ ꯑꯩꯁꯨ ꯄꯣꯛꯄꯗꯩ ꯑꯃꯨꯛꯐꯥꯎ ꯆꯠꯇ꯭ꯔꯤꯕꯀꯣ ꯗꯗꯥ꯫ ꯑꯗꯨꯒ ꯀꯁꯥꯔ ꯍꯥꯏꯕ ꯃꯐꯝꯁꯦ ꯃꯩꯇꯩꯁꯦ ꯀꯌꯥꯝ ꯇꯥꯏ, ꯑꯩꯁꯨ ꯌꯥꯝ ꯌꯦꯡꯅꯤꯡꯕ ꯍꯥꯏꯇꯥꯔꯦꯀꯣ꯫ ꯃꯅꯤꯄꯨꯔꯗꯕꯨꯗꯤ ꯄꯤꯛꯏꯉꯩꯗꯩ ꯆꯠꯂꯦ, ꯃꯔꯤ ꯃꯇꯥ ꯂꯩꯕꯅꯤꯅ꯫ ꯑꯩꯅ ꯌꯥꯝ ꯅꯨꯡꯁꯤꯖꯕ ꯍꯥꯏꯇꯥꯔꯦ ꯑꯩꯈꯣꯏ ꯃꯩꯇꯩꯈꯩꯁꯦ ꯀꯃꯥꯏ ꯀꯔꯤ ꯃꯑꯣꯡꯗ ꯇꯥꯒꯦꯅ꯫ ꯑꯗꯨꯅ 2018ꯗ ꯑꯩꯅ ꯗꯨꯔꯒꯥ ꯄꯨꯖꯥꯁꯦ ꯌꯥꯎꯕ ꯀꯁꯥꯔ ꯆꯠꯂꯦꯕꯀꯣ꯫ ꯑꯗꯨꯗ ꯆꯠꯂ ꯂꯥꯛꯄꯗ ꯑꯩ ꯑꯦꯛꯁꯄꯤꯔꯤꯌꯦꯟꯁꯇ ꯂꯈꯤꯄꯨꯔꯒ ꯍꯥꯏꯁꯤꯗꯤ ꯄꯨꯔꯥ ꯃꯅꯤꯄꯨꯔꯒꯤ ꯚꯥꯏꯞ ꯑꯣꯏ ꯂꯩꯔꯦꯕꯀꯣ꯫ ꯍꯥꯏꯕꯗꯤ ꯖꯤꯔꯤꯕꯥꯝꯒ ꯅꯛꯅꯕꯅꯤꯅ꯫ ꯖꯤꯔꯤꯕꯥꯝꯁꯤꯅ ꯀꯩꯅꯣ ꯍꯥꯏ ꯀꯥꯟꯗ ꯑꯩꯅ ꯏꯃꯥꯟꯅꯕꯁꯤꯡꯒ ꯕꯥꯏꯛꯇ ꯆꯠꯂꯒ ꯕꯣꯔꯗꯔꯁꯦ ꯂꯥꯟꯊꯣꯛꯑꯒꯀꯣ, ꯁꯣꯝ ꯁꯥꯏꯠꯇꯅ ꯀꯁꯥꯔ ꯁꯤꯜꯆꯔ ꯇꯥꯔ, ꯁꯣꯝ ꯁꯥꯏꯠꯇꯅ ꯇꯨꯔꯦꯜ ꯃꯆꯥ ꯑꯃ ꯖꯤꯔꯤꯕꯥꯝ꯫ ꯖꯤꯔꯤꯕꯥꯝ ꯇꯥꯈꯤꯕꯒ MN number ꯎꯔꯦ, ꯑꯗꯨꯒ ꯑꯣ ꯁꯤꯗꯒꯤꯅ ꯃꯅꯤꯄꯨꯔꯁꯦ ꯍꯧꯔꯦꯅꯀꯣ꯫ ꯑꯗꯨꯅ ꯌꯥꯝ ꯊꯤꯅ ꯅꯛꯅ ꯂꯩꯔꯝꯕ ꯍꯥꯏꯇꯥꯔꯦ ꯕꯣꯔꯗꯔꯁꯦꯀꯣ꯫ ꯑꯗꯨꯅ ꯀꯁꯥꯔꯁꯦ ꯄ꯭ꯔꯣꯄꯔ ꯃꯅꯤꯄꯨꯔ ꯚꯥꯏꯞ ꯐꯖꯅ ꯄꯤꯕ ꯉꯝꯃꯦ꯫ ꯑꯗꯨꯒ ꯑꯁꯥꯃꯤꯁ ꯃꯤꯁꯨ ꯌꯥꯝ ꯋꯥꯠꯂꯦ꯫ ꯁꯝꯅ ꯍꯥꯏꯔꯕꯗ ꯃꯅꯤꯄꯨꯔꯤ ꯃꯨꯁꯂꯤꯝ, ꯑꯗꯨꯒ ꯑꯩꯈꯣꯏꯒꯤ ꯕꯪꯒꯥꯂꯤ ꯌꯥꯝ ꯂꯩ꯫ ꯑꯗꯨꯃꯥꯏꯅ ꯇꯧꯅ ꯑꯩ ꯀꯁꯥꯔꯒꯤ ꯑꯦꯛꯁꯄꯤꯔꯤꯌꯦꯟꯁꯁꯦ ꯂꯧꯔꯦ꯫ ꯑꯗꯨꯒꯤ ꯃꯇꯨꯡꯗ ꯍꯣꯖꯥꯏꯗꯁꯨ ꯑꯃꯨꯛ ꯆꯠꯂꯦ ꯑꯩꯅ꯫ ꯍꯣꯖꯥꯏꯗꯁꯨ ꯃꯩꯇꯩꯁꯦ ꯐꯖꯅ ꯇꯥꯔꯦ ꯍꯥꯏꯕ ꯇꯥꯔꯦ꯫ ꯑꯗꯨꯅ ꯂꯥꯏ ꯍꯔꯥꯎꯕ, ꯊꯥꯕꯜ ꯆꯣꯡꯕ ꯈꯪꯗꯦ, ꯑꯦꯕ꯭ꯔꯤ ꯁꯦꯛꯁꯟꯗ ꯃꯩꯇꯩꯁꯦ ꯌꯥꯝ ꯇꯥꯔꯨꯕꯅ, ꯍꯥꯏꯗꯤ ꯂꯤꯡꯖꯦꯜꯁꯦ ꯌꯥꯝ ꯄꯋꯥꯔ ꯊꯣꯛꯑꯦ ꯍꯥꯏꯕ ꯇꯥꯔꯦ꯫ ꯑꯗꯨꯒ ꯑꯩꯈꯣꯏ ꯈꯨꯟꯁꯤꯅ ꯄꯨꯔꯥ ꯑꯄꯔ ꯑꯁꯥꯝꯗ ꯑꯩꯈꯣꯏꯒꯤ ꯅꯤꯡꯊꯧ ꯑꯍꯨꯞꯅ ꯄꯥꯜꯂꯝꯕ ꯑꯗꯨꯒꯨꯝꯕ ꯃꯐꯝꯗꯨꯒ ꯌꯥꯝ ꯄꯤꯛꯅ ꯇꯥꯕ, ꯑꯗꯨꯁꯨ ꯑꯍꯨꯝ ꯄ꯭ꯔꯣꯄꯔ ꯑꯁꯥꯃꯤꯁꯀꯤ ꯃꯔꯛꯇꯀꯣ꯫ ꯑꯩꯈꯣꯏꯁꯦ ꯌꯥꯝꯅ ꯔꯦꯌꯔ ꯑꯣꯏꯅ ꯇꯥꯕ ꯃꯩꯇꯩꯅꯤ ꯍꯥꯏꯕ ꯇꯥꯔꯦ꯫ ꯑꯗꯨꯒ ꯈ꯭ꯋꯥꯏ ꯅꯨꯡꯉꯥꯏꯕꯗꯤ ꯌꯥꯝ ꯄꯤꯛꯅ ꯇꯥꯔꯁꯨ ꯑꯩꯈꯣꯏꯁꯦ ꯃꯌꯥꯡ ꯃꯔꯛꯇ ꯌꯥꯝꯅ ꯍꯥꯏꯗꯤ ꯗꯣꯃꯤꯅꯦꯠ ꯇꯧꯔꯒ ꯂꯩꯔꯝꯒꯅꯤ ꯈꯟꯕ ꯌꯥꯏꯀꯣ꯫ ꯅꯠꯇꯦ꯫ ꯑꯩꯈꯣꯏ ꯃꯩꯇꯩ ꯃꯆꯥꯁꯦ ꯏꯃꯥꯟꯅꯕꯁꯤꯡꯁꯨ ꯌꯥꯝ ꯎꯁꯤꯜꯂꯦ꯫ ꯁꯝꯅ ꯍꯥꯏꯔꯕꯗ ꯑꯩ ꯂꯥꯛꯄꯗ ꯑꯦꯌꯥꯔꯄꯣꯔꯠ ꯐꯥꯎꯗ ꯑꯁꯥꯃꯤꯁ ꯐ꯭ꯔꯦꯟꯅ ꯊꯤꯟꯕꯤꯔꯛꯏꯅꯤ꯫ ꯑꯗꯨꯒ ꯑꯩꯈꯣꯏꯁꯦ ꯌꯥꯝꯅ ꯑꯇꯣꯞꯄ ꯂꯦꯚꯦꯜ ꯑꯃꯗ ꯈꯟꯕꯤ ꯍꯥꯏꯕ ꯇꯥꯔꯦ ꯑꯩꯈꯣꯏ ꯂꯤꯡꯖꯦꯜꯁꯦꯀꯣ꯫ ꯁꯝꯅ ꯍꯥꯏꯔꯕꯗ ꯑꯩ ꯍꯧꯖꯤꯛ ꯈꯣꯡ ꯁꯣꯛ ꯐꯥꯎꯗꯀꯣ ꯑꯩꯉꯣꯟꯗ ꯌꯥꯝꯅ ꯑꯇꯣꯞꯄ ꯊꯥꯛ ꯑꯃꯗ ꯊꯝꯕꯤꯕ꯫ ꯑꯗꯨꯃꯥꯏꯅ ꯑꯩꯈꯣꯏ ꯃꯩꯇꯩꯁꯦ ꯇꯥꯔꯨꯕ ꯃꯐꯝꯗ ꯑꯩꯈꯣꯏꯒꯤ ꯏꯁꯦ ꯇꯣꯉꯥꯟꯕ ꯑꯃ ꯌꯥꯎꯏ ꯍꯥꯏꯕ ꯇꯥꯔꯦꯀꯣ꯫ ꯍꯥꯏꯕꯗꯤ ꯑꯇꯣꯞꯄ ꯁꯦꯛꯁꯟꯗ ꯑꯣꯏꯔꯁꯨ ꯍꯥꯏꯕꯗꯤ ꯎꯁꯤꯠꯇꯕ ꯌꯥꯗꯦ ꯍꯥꯏꯕ ꯇꯥꯔꯦ ꯑꯩꯈꯣꯏꯗ꯫ ꯑꯩꯈꯣꯏ ꯏꯆꯟ ꯏꯆꯥꯗ ꯈꯪꯗꯦ, ꯏꯆꯥꯁꯤꯡꯗ ꯈꯪꯗꯦ, ꯑꯃ ꯑꯃꯗ ꯍꯥꯏꯗꯤ ꯀꯥꯔꯟꯁꯦ ꯁꯨꯡꯌꯥ ꯌꯥꯗꯦ꯫ ꯑꯗꯨꯅ ꯂꯤꯛꯅ ꯇꯥꯔꯁꯨ ꯑꯩꯈꯣꯏꯁꯦ ꯌꯥꯝꯅ ꯍꯥꯏꯒꯠꯅ ꯌꯥꯝ ꯅꯨꯡꯉꯥꯏꯅ ꯂꯩ ꯍꯥꯏꯕ ꯇꯥꯔꯦ꯫ ꯅꯠꯇ꯭ꯔꯒꯗꯤ ꯑꯩꯈꯣꯏ ꯅꯨꯡꯉꯥꯏꯐꯝ ꯈꯪꯉꯝꯃꯔꯣꯏꯕ ꯃꯣꯏꯅ ꯗꯣꯃꯤꯅꯦꯠ ꯇꯧꯔꯝꯃꯒꯗꯤ꯫ ꯑꯗꯨꯒ ꯃꯣꯏꯅ ꯌꯥꯝ ꯅꯨꯡꯁꯤ ꯆꯥꯟꯅꯅ ꯑꯩꯈꯣꯏꯁꯦ ꯍꯥꯟꯅ ꯅꯤꯡꯊꯧ ꯃꯇꯝꯗꯩꯅ, ꯀꯣꯔꯪꯒꯅꯤ ꯃꯇꯝꯗꯩꯅ ꯑꯩꯈꯣꯏꯁꯦ ꯏꯆꯤꯟ ꯏꯅꯥꯎ ꯇꯧꯅ ꯁꯨꯃꯥꯏꯅ ꯂꯩꯔꯛꯄꯅꯤ ꯍꯥꯏꯅ ꯈꯟꯕꯒꯤ ꯑꯩꯈꯣꯏꯕꯨ ꯌꯥꯝ ꯅꯨꯡꯁꯤꯅꯁꯨ ꯇꯧꯕꯤꯀꯣ꯫ ꯑꯗꯨꯒ ꯄꯨꯔꯥ ꯑꯗꯨꯒꯤ ꯚꯥꯏꯞꯇꯣ ꯐꯪꯉꯤ꯫ ꯑꯗꯣ ꯏꯔꯥꯡꯕꯨꯗꯤ ꯂꯩꯇꯦ, ꯑꯗꯨꯕꯨ ꯑꯩ ꯃꯅꯤꯄꯨꯔꯗ ꯑꯩꯈꯣꯏꯒꯤ ꯏꯃꯥ ꯂꯩꯕꯥꯛꯇ ꯁꯣꯛꯂꯛꯄ ꯃꯇꯝꯗꯗꯤ ꯑꯩꯁꯦ ꯃꯌꯥꯡꯂꯝꯗ ꯂꯩ, ꯌꯥꯝ ꯅꯨꯡꯉꯥꯏꯅ ꯂꯩ ꯑꯩꯈꯣꯏꯗꯤ꯫ ꯁꯝꯅ ꯍꯥꯏꯔꯕꯗ ꯃꯩꯗ ꯏꯁꯤꯡꯗ ꯀꯩꯗ ꯑꯩꯈꯣꯏꯗꯤ ꯑꯦꯕ꯭ꯔꯤ ꯀꯝꯃꯨꯅꯤꯀꯦꯁꯟ ꯅꯨꯡꯉꯥꯏꯀꯣ꯫ ꯑꯗꯨꯒꯤ ꯅꯨꯡꯉꯥꯏꯕꯗꯣ ꯑꯩ ꯄꯥꯝꯗꯦꯕ, ꯅꯨꯡꯉꯥꯏꯇꯦꯕ꯫ ꯏꯁꯥꯒꯤ ꯏꯔꯝꯗꯝꯗ ꯑꯩꯈꯣꯏ ꯃꯩꯇꯩ ꯍꯧꯔꯛꯐꯝ ꯍꯥꯏꯔꯒꯗꯤ ꯃꯅꯤꯄꯨꯔꯗꯒꯤ ꯂꯣꯏ ꯍꯧꯔꯛꯑꯒ ꯆꯥꯏꯅꯈꯤꯕ ꯉꯥꯛꯇꯅꯦꯕ꯫ ꯑꯗꯨꯅ ꯑꯋꯥꯕꯗ ꯑꯩꯁꯨ ꯍꯟꯗꯛꯁꯦ ꯃꯃꯥ ꯅꯥꯕꯗꯒꯤ ꯑꯩ ꯌꯥꯝ ꯋꯥꯔꯤꯕ ꯃꯇꯥꯡꯗꯗꯤ ꯂꯥꯛꯅꯤꯡꯉꯝꯕꯅꯦ, ꯑꯗꯨꯒ ꯍꯧꯖꯤꯛ ꯂꯥꯛꯑꯒꯁꯨ ꯑꯃꯨꯛ ꯅꯣꯡ ꯆꯥꯎꯕꯒꯤ ꯉꯁꯤ ꯈꯔ ꯄ꯭ꯔꯣꯒ꯭ꯔꯥꯝꯁꯦ ꯀꯦꯟꯁꯦꯜ ꯑꯣꯏꯔꯦ꯫ ꯑꯩꯈꯣꯏ ꯔꯤꯂꯤꯐ ꯀꯦꯝꯞꯇ ꯆꯠꯅꯤꯡꯉꯤ꯫ ꯔꯤꯂꯤꯐ ꯀꯦꯝꯞꯇ ꯆꯠꯂꯒ ꯄꯣꯠ ꯆꯩ ꯃꯌꯥꯝ ꯂꯩꯅꯤꯡꯉꯤ, ꯁꯦꯟ ꯊꯨꯝꯅ ꯑꯩ ꯂꯩꯕ ꯉꯝꯗ꯭ꯔꯕꯅꯤꯅ ꯏꯁꯥꯅ ꯁꯤꯐꯥꯎ ꯂꯥꯛꯑꯒ ꯑꯩꯅ ꯏꯁꯥꯒꯤ ꯐꯥꯏꯅꯥꯟꯁꯤꯌꯦꯜ ꯍꯨꯟꯗꯣꯛꯑꯒ ꯔꯨꯝ ꯔꯦꯟ ꯂꯧꯔ ꯂꯩꯔꯤꯅꯤ꯫ ꯑꯇꯩ ꯀꯔꯤꯝꯇꯒꯤ ꯅꯠꯇꯦ, ꯂꯩꯔꯤꯕ ꯏꯃꯥ ꯏꯕꯦꯜꯁꯤꯡꯁꯦ ꯎꯅꯔꯒ ꯏꯆꯥ ꯑꯩꯅ ꯑꯋꯥ ꯅꯨꯡꯉꯥꯏꯕꯁꯦ ꯉꯥꯏꯍꯥꯛꯇꯪ ꯐꯣꯡꯅꯤꯡꯕ ꯍꯥꯏꯇꯥꯔꯦ꯫ ꯑꯩꯁꯨ ꯋꯥꯔꯤ ꯁꯥꯟꯅꯅꯤꯡꯕ, ꯑꯗꯨꯁꯨ ꯑꯩꯒꯤ ꯂꯣꯟꯗꯒꯤ ꯍꯥꯏꯗꯤ ꯑꯉꯝꯕ ꯃꯇꯦꯡ ꯑꯃꯅꯦꯅ ꯈꯟꯖꯩꯀꯣ ꯀꯀꯥ꯫ ꯏꯃꯥ ꯏꯕꯦꯟꯁꯤꯡꯒ ꯏꯆꯟ ꯏꯆꯥꯁꯤꯡꯒ, ꯑꯗꯨꯒꯁꯨ ꯗꯤꯖꯦꯕꯜꯁꯨ ꯌꯥꯝ ꯌꯥꯎꯋꯦ ꯍꯥꯏ, ꯃꯈꯣꯏꯁꯨ ꯊꯦꯡꯅꯔꯒ ꯍꯥꯏꯕꯗꯤ ꯑꯩꯁꯨ ꯈꯜꯂꯦꯕꯀꯣ, ꯑꯩ ꯈꯣꯡ ꯁꯣꯛꯑꯦ ꯐꯔꯦ, ꯑꯩꯒꯤ ꯌꯨꯝꯁꯦ ꯃꯩ ꯆꯥꯈ꯭ꯔꯒꯗꯤ ꯑꯁ, ꯑꯗꯨꯒ ꯁꯨꯃꯥꯏꯅ ꯑꯩ ꯂꯩꯔꯒꯗꯤ ꯈꯟꯕꯗꯗ ꯃꯝꯃꯦ꯫ ꯑꯗꯨ ꯄꯣꯠꯇꯣ ꯈꯟꯕꯒꯤ ꯃꯃꯥꯅ ꯈꯣꯡ ꯈꯤꯇꯪ ꯆꯠꯄ ꯉꯝꯃꯤꯗꯅꯤ, "ꯃꯃꯥ, ꯑꯩ ꯃꯅꯤꯄꯨꯔ ꯆꯠꯂꯒꯦ, ꯅꯪ ꯈꯣꯡ ꯈꯤꯇꯪ ꯆꯠ ꯉꯝꯃꯦ, ꯆꯠꯂꯨꯔꯣ" ꯍꯥꯏꯕꯗ ꯑꯩ ꯌꯥꯝ ꯊꯤꯅ ꯅꯨꯡꯁꯤ ꯃꯃꯥꯕꯨꯁꯨ꯫ ꯑꯗꯨꯅ ꯑꯩ ꯏꯃꯥꯕꯨꯁꯨ thank you so much ꯍꯥꯏꯅꯤꯡꯉꯤ, ꯃꯃꯥ ꯅꯪꯅ ꯊꯥꯔꯛꯄꯒꯤ꯫ ꯉꯁꯤ ꯕꯕꯥꯒ ꯃꯃꯥꯒꯅ ꯌꯥꯕꯩꯅꯤ꯫ ꯉꯁꯤ ꯅꯠꯇ꯭ꯔꯗꯤ ꯑꯇꯣꯞꯄ ꯑꯣꯏꯔꯝꯃꯒꯗꯤ ꯏꯔꯥꯡ ꯃꯔꯛꯁꯤꯒ ꯃꯅꯤꯄꯨꯔꯗ ꯆꯠꯂꯒ ꯅꯪ ꯀꯩꯗꯧꯒꯦ ꯍꯥꯏꯅꯣ ꯍꯥꯏꯕ ꯀꯣꯏꯁꯟꯁꯦ ꯁꯣꯏꯗꯅ ꯂꯥꯛꯀꯅꯤ꯫ ꯑꯗꯨꯒꯤ ꯃꯊꯛꯇ ꯑꯩꯗꯤ ꯐꯤꯕꯝꯁꯨ ꯆꯥꯗꯦ, ꯈꯣꯡꯁꯨ ꯅꯥꯕꯅ ꯍꯥꯏꯗꯤ ꯆꯠꯄꯗ ꯄ꯭ꯔꯣꯕ꯭ꯂꯦꯝ ꯑꯣꯏ꯫ ꯑꯗꯨꯃꯥꯏꯅ ꯑꯩ ꯁꯤ ꯐꯤꯕꯝꯁꯤꯒꯁꯨ ꯑꯩꯒꯤ ꯃꯁꯤ ꯄꯣꯠꯁꯦ ꯑꯩꯒꯤ ꯄꯨꯛꯅꯤꯡꯁꯦ ꯈꯪꯕꯤꯔꯒ ꯁꯨꯃꯥꯏꯅ ꯊꯥꯔꯛꯑꯒ ꯉꯁꯤ ꯎꯅꯕ ꯂꯥꯛꯄꯁꯦ ꯇꯁꯦꯡꯅꯁꯨ ꯄꯦꯜꯂꯦ꯫ ꯃꯌꯥꯝꯁꯦ ꯂꯥꯛꯑꯒ ꯉꯁꯤ ꯊꯦꯡꯅꯩ ꯏꯆꯤꯜ ꯏꯅꯥꯎ ꯃꯌꯥꯝꯁꯦ꯫ ꯍꯥꯏꯗꯤ ꯋꯥꯔꯁꯤꯅꯁꯨ ꯑꯩꯈꯣꯏꯗ ꯄꯨꯔꯥ ꯆꯦꯠꯄ ꯃꯔꯤ ꯑꯃ, ꯑꯗꯨꯒ ꯑꯩꯈꯣꯏꯁꯦ ꯑꯃꯠꯇ ꯑꯣꯏꯔꯒ ꯃꯃꯥꯡ ꯊꯥꯗꯕ ꯌꯥꯗꯦ, ꯑꯗꯨꯒ ꯑꯩꯈꯣꯏꯁꯦ ꯑꯋꯥꯕꯗ ꯂꯦꯞꯃꯤꯟꯅꯗꯕ ꯌꯥꯗꯦ ꯍꯥꯏꯕ ꯄꯣꯠꯁꯦ ꯎꯔꯛꯄꯗꯒꯤ ꯑꯩꯁꯨ ꯊꯣꯛꯂꯛꯄꯅꯦ ꯕꯕꯥ꯫ ꯑꯗꯨꯒ ꯗꯤꯖꯦꯕꯜ ꯁꯣꯁꯥꯏꯇꯤꯁꯦ ꯑꯩꯈꯣꯏ ꯃꯩꯇꯩꯗꯁꯨ ꯌꯥꯝ ꯂꯩꯕ꯫ ꯉꯔꯥꯡ ꯅꯍꯥꯟꯁꯨ ꯑꯩ ꯀꯛꯆꯤꯡꯗꯩ ꯋꯥꯔꯤ ꯁꯥꯟꯅꯩ, ꯑꯗꯨꯒ ꯁꯣꯝꯗꯁꯨ ꯑꯩꯈꯣꯏꯒꯤ ꯕꯤꯁꯦꯟꯄꯨꯔ ꯂꯣꯝꯗꯁꯨ ꯂꯩ꯫ ꯑꯗꯨ ꯁꯤꯒꯦ ꯈꯟꯕ, ꯁꯨꯏꯁꯥꯏꯠ ꯇꯧꯒꯦ ꯈꯟꯕ ꯌꯥꯝ ꯌꯥꯎꯔꯦ꯫ ꯑꯗꯨꯁꯤꯡꯗꯣ ꯑꯩ ꯆꯠꯂꯒ ꯊꯧꯅꯥ ꯍꯥꯞꯄꯒ ꯋꯥꯈꯜꯁꯦ ꯄꯨꯔꯥ ꯌꯨ ꯇꯔꯟ ꯂꯧꯍꯟꯗꯣꯏꯅꯤ꯫ ꯑꯩꯒꯤ ꯄ꯭ꯂꯥꯟꯁꯦ ꯑꯗꯨꯅꯤ ꯕꯕꯥ꯫ ꯑꯗꯨꯅ ꯑꯩ ꯂꯥꯛꯏꯅꯤ꯫ ꯊꯥ ꯑꯃ ꯍꯥꯏꯁꯦ ꯑꯩ ꯊꯥ ꯑꯃ ꯂꯩꯅꯤ, ꯑꯗꯨꯒ ꯑꯗꯨꯗ ꯐꯥꯎꯕꯗ ꯑꯩꯒꯤ ꯄ꯭ꯂꯥꯟꯁꯤꯡꯁꯦ ꯀꯣꯚꯔ ꯑꯣꯏꯗ꯭ꯔꯗꯤ ꯊꯥ 2 ꯑꯣꯏꯁꯨ ꯂꯩꯒꯅꯤ ꯕꯕꯥ꯫ ꯀꯀꯥꯗꯒꯤ ꯋꯥꯍꯩ ꯑꯃꯅꯤ ꯇꯥꯃꯤꯟꯅꯁꯤ꯫ ꯀꯀꯥ ꯀꯦꯀꯦꯁꯦ ꯌꯥꯝ ꯅꯨꯡꯁꯤ꯫ ꯃꯥꯅ ꯁꯨꯃꯥꯏꯅ ꯍꯛꯆꯥꯡ ꯉꯝꯗꯦ ꯍꯥꯏꯁꯨ ꯂꯥꯛꯑꯒ ꯁꯤꯗꯩꯁꯤꯒ ꯑꯩꯒꯤꯗꯃꯛꯇꯁꯨ ꯀꯩ ꯀꯩꯅꯣ ꯒꯤꯐ ꯈꯔ ꯄꯤꯅꯕꯁꯨ ꯄꯥꯏꯕꯤꯔꯦ꯫ ꯑꯗꯨꯒ ꯏꯆꯤꯜ ꯏꯅꯥꯎ ꯃꯌꯥꯝ ꯑꯃꯁꯨ ꯂꯩ꯫ ꯂꯣꯏꯅꯃꯛꯀꯤ ꯃꯤꯡꯗꯩ ꯀꯩꯗꯩ ꯑꯩ ꯇꯥꯛꯆꯔꯛꯀꯦ꯫ ꯑꯩꯒꯤ ꯑꯁꯥꯝꯗ ꯂꯩꯕ ꯏꯆꯤꯜ ꯏꯅꯥꯎꯁꯤꯡꯅ ꯁꯣꯏꯗꯅ ꯌꯦꯡꯉꯒ ꯚꯤꯗꯤꯑꯣꯁꯦ ꯅꯨꯡꯉꯥꯏꯒꯅꯦꯅ ꯈꯜꯂꯤ꯫ ꯀꯀꯥ ꯑꯝꯇ ꯍꯥꯏꯕꯤꯌꯨ꯫ ꯇꯁꯦꯡꯕꯗꯤ ꯉꯁꯤꯁꯦ ꯕꯨꯇꯤꯅꯥꯎ, ꯑꯗꯨꯒ ꯑꯁꯦꯡꯕ ꯃꯤꯡꯅ ꯑꯚꯤꯖꯤꯠ꯫ ꯍꯥꯎ꯫ ꯏꯅꯥꯎꯁꯤꯅ ꯁꯤꯗ ꯂꯥꯛꯇꯅ ꯃꯅꯤꯄꯨꯔꯒꯤ ꯏꯒꯤ ꯈꯣꯡꯒꯨꯜ ꯂꯤꯔꯛꯇꯅ ꯏꯒꯤ ꯃꯔꯤ, ꯍꯥꯏꯕꯗꯤ ꯃꯩꯇꯩ ꯏꯆꯤꯜ ꯏꯅꯥꯎ ꯃꯌꯥꯝ ꯑꯃ ꯑꯩꯒꯤꯗꯃꯛꯇ ꯄꯥꯝꯕꯣꯝ ꯇꯦꯡꯕꯤꯔꯤ꯫ ꯑꯗꯨꯒ ꯑꯩꯅꯁꯨ ꯋꯥꯔꯕ, ꯐꯤꯕꯝ ꯆꯥꯗ꯭ꯔꯕ, ꯍꯧꯖꯤꯛ ꯀꯨꯀꯤꯒꯤ ꯂꯥꯟ ꯑꯁꯨꯛ ꯌꯥꯝꯅ ꯇꯝꯊꯤꯕ ꯃꯔꯛ ꯑꯁꯤꯗ ꯑꯩ ꯈꯔꯒꯤ ꯃꯈꯩ ꯂꯝꯗꯝꯁꯤꯒꯤ ꯔꯤꯂꯤꯐ ꯀꯦꯝꯞꯇ ꯂꯩꯔꯤꯕ, ꯑꯗꯨꯒ ꯃꯩꯇꯩ ꯏꯆꯤꯜ ꯏꯅꯥꯎꯁꯤꯡ ꯎꯅꯔꯨꯔꯒ ꯑꯋꯥ ꯅꯨꯡꯉꯥꯏ ꯋꯥꯔꯤ ꯁꯥꯔꯨꯅꯤ ꯀꯥꯏꯅ ꯂꯥꯛꯏꯁꯦ, ꯑꯩꯈꯣꯏꯒꯤꯗꯃꯛꯇꯗꯤ ꯌꯥꯝꯅ ꯆꯥꯎꯊꯣꯛꯆꯅꯤꯡꯉꯥꯏ ꯑꯣꯏꯕ ꯃꯩꯇꯩ ꯑꯃꯅꯤ ꯍꯥꯏꯕ ꯋꯥꯈꯜꯂꯣꯟꯁꯤꯗ ꯊꯃꯣꯏꯗ ꯄꯦꯟꯖꯕ ꯑꯗꯨꯒꯨꯝꯕ ꯇꯥꯡꯀꯛ ꯑꯃꯅꯤ꯫ ꯌꯥꯝ ꯆꯥꯎꯊꯣꯛꯆꯩ, ꯑꯚꯤꯖꯤꯠ, ꯑꯩꯈꯣꯏ ꯑꯝꯄꯨꯇꯤꯅꯥꯎꯒꯤꯗꯃꯛꯇ꯫ ꯑꯝꯄꯨꯇꯤꯅꯥꯎꯁꯨ ꯂꯛꯀꯤꯂꯤ, ꯑꯦꯛꯁꯤꯗꯦꯟꯇꯦꯜꯂꯤ, ꯈꯪꯍꯧꯗꯅ ꯈꯥꯡꯉꯨꯊꯛꯇ ꯑꯩꯈꯣꯏ ꯁꯣꯏꯅꯥꯏꯕ, ꯗꯤꯐꯔꯦꯟꯠꯂꯤ ꯑꯦꯕꯜ ꯑꯣꯏꯕ ꯃꯤꯁꯛ ꯑꯃ ꯑꯣꯏꯈꯤꯕꯅꯤ꯫ ꯑꯩꯁꯨ ꯑꯗꯨꯝ ꯃꯉꯥꯏ꯫ ꯑꯩꯁꯨ ꯑꯝꯄꯨꯇꯤꯅꯥꯎꯅ ꯈꯣꯡ ꯅꯥꯝꯃ ꯌꯥꯎꯗ꯭ꯔꯦ ꯍꯥꯏꯕꯒꯤ ꯋꯥꯈꯛꯅꯤ꯫ ꯑꯩꯒꯤꯁꯨ ꯈꯣꯡꯁꯦ ꯅꯣꯔꯃꯦꯜꯂꯤ ꯑꯩꯒꯤ ꯍꯥꯟꯅꯒꯤ ꯄꯨꯟꯁꯤꯗ ꯃꯥꯟꯅꯅ ꯃꯗꯨꯒ ꯉꯁꯤ ꯆꯠꯄ ꯌꯥꯝꯅ ꯅꯤꯡꯈꯥ ꯇꯝꯅ ꯋꯥꯛ ꯇꯧꯖꯕ, ꯏꯟꯗꯤꯄꯦꯟꯗꯦꯟꯠꯂꯤ, ꯀꯅꯥꯒꯨꯝꯕ ꯑꯃꯒꯤ ꯃꯇꯦꯡ ꯌꯥꯎꯗꯅ ꯐ꯭ꯔꯤꯂꯤ ꯑꯩ ꯆꯠꯊꯣꯛ ꯆꯠꯁꯤꯟ ꯇꯧꯕꯗ ꯐꯥꯎꯗ ꯑꯆꯧꯕ ꯄ꯭ꯔꯣꯕ꯭ꯂꯦꯝ ꯑꯃꯅꯤ꯫ ꯑꯗꯨꯃꯛꯄꯨ ꯑꯩꯉꯣꯟꯗꯁꯨ ꯑꯆꯧꯕ ꯊꯧꯅꯥ ꯑꯃ ꯑꯣꯏꯖꯔꯒ ꯑꯩꯈꯣꯏ ꯃꯩꯄꯨꯟꯅꯅ ꯃꯩꯇꯩ ꯑꯩꯈꯣꯏ ꯄꯨꯟꯁꯤꯟꯁꯤ ꯍꯥꯏꯅ ꯃꯤꯡꯊꯣꯟꯕ ꯒ꯭ꯔꯨꯞ ꯑꯃ, ꯑꯩꯈꯣꯏ ꯋꯥꯆꯦꯞ ꯒ꯭ꯔꯨꯞ ꯑꯃ ꯁꯦꯝꯖꯩ꯫ ꯁꯤꯒꯤ ꯃꯦꯝꯕꯔ ꯉꯥꯛꯇꯅꯤ ꯉꯁꯤ ꯁꯤꯗ ꯇꯤꯜꯂꯤꯁꯦ꯫ ꯃꯔꯨꯑꯣꯏꯅ ꯑꯩ ꯄꯨꯇꯤꯅꯥꯎꯗ ꯁꯛꯇꯥꯛꯆꯅꯕꯒꯤ ꯇꯥꯟꯖꯥ ꯑꯃꯇꯪ ꯂꯧꯖꯒꯦ꯫ ꯉꯁꯤ ꯑꯩꯈꯣꯏꯒꯤ ꯃꯦꯒꯤ ꯇꯥꯔꯤꯛ 30, ꯁꯒꯣꯜꯁꯦꯟ ꯅꯨꯃꯤꯠ, ꯋꯥꯡꯈꯩ ꯅꯤꯡꯊꯦꯝ ꯄꯨꯈ꯭ꯔꯤ ꯃꯄꯥꯜ ꯑꯁꯤꯗ ꯑꯩꯒꯤ ꯏꯅꯥꯎ ꯅꯥꯃꯩꯔꯥꯛꯄꯝ ꯂꯤꯌꯣ, ꯅꯥꯃꯩꯔꯥꯛꯄꯝ ꯂꯤꯌꯣ ꯑꯁꯤꯅ ꯍꯣꯁ ꯑꯣꯏꯔꯒ, ꯃꯥꯗꯤ ꯃꯇꯝ ꯆꯨꯞꯄꯗ ꯑꯩꯈꯣꯏ ꯃꯌꯥꯝꯒꯤꯗꯃꯛꯇ ꯄꯪꯋꯥꯗ ꯋꯥꯖꯕ ꯏꯅꯥꯎꯅꯤ꯫ ꯁꯦꯜ ꯇꯤꯡꯕꯗꯁꯨ ꯍꯥꯂꯦꯡꯗꯕ, ꯑꯁꯨꯛꯀꯤ ꯃꯇꯤꯛ ꯄꯣꯂꯥꯏꯠ ꯑꯣꯏꯕ, ꯋꯦꯜ ꯗꯤꯁꯤꯄ꯭ꯂꯤꯟ ꯑꯣꯏꯕ, ꯋꯥꯍꯩ ꯋꯥꯇꯥꯗ ꯉꯁꯤ ꯐꯥꯎꯕꯗ ꯀꯥꯇꯨꯀꯥꯔꯟ ꯑꯃ, ꯃꯊꯛ ꯊꯣꯡꯕ ꯑꯃꯗ ꯉꯥꯡꯕꯒꯤ ꯑꯗꯨꯒꯨꯝꯕ ꯄꯥꯝꯗꯕ, ꯑꯟꯋꯥꯟꯇꯦꯗ ꯋꯥꯐꯝ ꯑꯃꯠꯇꯁꯨ ꯊꯦꯡꯅꯗ꯭ꯔꯤꯕ ꯏꯅꯥꯎ ꯑꯃꯅꯤ꯫ ꯃꯥꯒꯤꯗꯃꯛꯇ ꯑꯩꯈꯣꯏꯒꯤ ꯃꯔꯨꯞ, ꯑꯩꯒꯤ ꯈ꯭ꯋꯥꯏꯗꯒꯤ ꯍꯦꯟꯅ ꯅꯛꯁꯤꯟꯅ ꯂꯩꯖꯔꯤꯕ ꯑꯩꯒꯤ ꯕꯦꯁ ꯐ꯭ꯔꯦꯟ ꯔꯥꯖꯦꯟꯗ꯭ꯔ ꯄꯥꯉꯝꯕꯝ, ꯃꯍꯥꯛ ꯃꯁꯥꯃꯛꯅꯁꯨ ꯃꯇꯝ ꯆꯨꯞꯄꯗ ꯃꯥꯅ ꯀꯥꯎꯟ ꯍꯦꯛ ꯍꯦꯛ ꯇꯧꯖꯕꯗ ꯑꯩꯒꯤ ꯏꯅꯥꯎ ꯕꯣꯕꯣ ꯈꯨꯟꯗ꯭ꯔꯥꯛꯄꯝ ꯑꯁꯤ ꯃꯌꯥꯏꯗ ꯐꯝꯃꯤꯁꯦ, ꯃꯥꯒ ꯂꯤꯌꯣꯒꯗꯤ ꯑꯩꯅ ꯈ꯭ꯋꯥꯏꯗꯒꯤ ꯍꯦꯟꯅ ꯀꯩꯅꯣ, ꯃꯣꯏꯁꯤ ꯌꯥꯖꯕ, ꯃꯣꯏꯕꯨ ꯀꯩꯅꯣꯗ ꯑꯣꯅꯔ ꯇꯧꯖꯕ ꯑꯉꯥꯡꯁꯤꯡꯅꯤꯅ ꯍꯦꯛ ꯍꯦꯛ ꯃꯁꯤꯡ ꯊꯤꯕꯗ ꯌꯥꯎꯋꯦ꯫ ꯑꯗꯨꯅ ꯂꯤꯌꯣꯁꯤ ꯑꯩꯈꯣꯏꯒ ꯄꯨꯟꯅ ꯃꯥꯅ ꯆꯥꯛ ꯏꯁꯤꯡ ꯂꯥꯡꯗꯅ, ꯗꯤꯟꯅꯔ ꯃꯌꯥꯝ ꯑꯃ ꯁꯤꯟꯕꯤꯗꯅ, ꯃꯌꯥꯝꯕꯨ ꯄꯤꯖ ꯄꯤꯊꯛꯄ ꯍꯥꯏꯕꯁꯤꯅ ꯃꯥꯒꯤ ꯑꯆꯧꯕ ꯊꯧꯗꯥꯡ ꯑꯃ ꯑꯣꯏꯗꯨꯅ ꯂꯥꯛꯏ꯫ ꯑꯗꯨꯒ ꯀꯅꯥꯒꯨꯝꯕꯗ ꯇꯦꯡꯕꯥꯡ ꯑꯃ ꯄꯤꯕ ꯃꯇꯥꯡꯗꯁꯨ ꯃꯥꯒꯤ ꯀꯣꯟꯇ꯭ꯔꯤꯕ꯭ꯌꯨꯁꯟꯗꯤ ꯃꯄꯥꯜ ꯅꯥꯏꯗꯦ, ꯑꯗꯨꯝ ꯃꯇꯝ ꯆꯨꯞꯄꯗ ꯄ꯭ꯔꯦꯖꯦꯟ ꯑꯣꯏꯗꯅ ꯌꯥꯎꯗꯅꯗ ꯂꯥꯛꯄꯅꯤ꯫ ꯑꯗꯨꯅ ꯃꯊꯪ ꯃꯊꯪ ꯑꯩ ꯁꯛꯇꯥꯛꯆꯒꯦ꯫ ꯑꯝꯄꯨꯇꯤꯅꯥꯎꯗ ꯈꯪꯅꯅꯕꯒꯤꯗꯃꯛꯇ ꯅꯌꯥꯝꯕ ꯑꯩꯈꯣꯏꯒꯤ ꯀꯩꯅꯣ, ꯃꯔꯨꯞ ꯍꯥꯏꯒꯗ꯭ꯔꯥ, ꯂꯤꯌꯣ ꯅꯥꯃꯩꯔꯥꯛꯄꯝꯗꯤ ꯈꯪꯉꯦ꯫ ꯑꯩꯒꯤ ꯃꯤꯡꯅ ꯂꯤꯌꯣ ꯅꯥꯃꯩꯔꯥꯛꯄꯝ, ꯋꯥꯡꯈꯩ ꯅꯤꯡꯊꯦꯝ ꯄꯨꯈ꯭ꯔꯤ ꯃꯄꯥꯜꯗꯒꯤ꯫ ꯑꯩꯒꯤ ꯃꯤꯡꯅ ꯁꯟꯖꯤꯠ ꯁꯥꯏꯈꯣꯝ, ꯈꯥꯉꯕꯣꯛꯇꯒꯤꯅꯤ꯫ ꯁꯟꯖꯤꯠ ꯁꯥꯏꯈꯣꯝꯁꯤ ꯑꯆꯝꯕ ꯃꯤ ꯅꯠꯇꯦꯀꯣ꯫ ꯃꯥ ꯃꯁꯥꯃꯛ ꯗꯥꯏꯃꯟ ꯔꯦꯗꯤꯑꯣꯒꯤ ꯄ꯭ꯔꯣꯄꯥꯏꯇꯔ ꯍꯥꯏꯒꯗ꯭ꯔꯥ? ꯍꯣꯏ, ꯑꯗꯨꯅ ꯑꯆꯧꯕ ꯔꯣꯜ ꯑꯃ, ꯑꯩꯈꯣꯏꯒꯤ ꯃꯌꯥꯝꯒꯤꯗꯃꯛꯇ ꯊꯕꯛ ꯊꯧꯔꯝ ꯀꯌꯥꯗ ꯑꯩꯈꯣꯏꯒꯤ ꯏꯂꯦꯛꯇ꯭ꯔꯣꯅꯤꯛ ꯃꯦꯗꯤꯌꯥꯗ ꯑꯆꯧꯕ ꯔꯣꯜ ꯑꯃ ꯂꯧꯔꯤꯕ ꯃꯤꯁꯛ ꯑꯃꯅꯤ꯫ Thank you. ꯑꯗꯨꯒ ꯑꯩꯒꯤ ꯃꯤꯡꯅ ꯕꯣꯕꯣ ꯈꯨꯟꯗ꯭ꯔꯥꯛꯄꯝ, ꯑꯩ ꯋꯥꯡꯕꯜ ꯊꯧꯕꯥꯜꯗꯒꯤꯅꯤ꯫ ꯑꯗ ꯑꯩ ꯍꯧꯖꯤꯛ ꯏꯁꯥꯁꯦ ꯄ꯭ꯔꯥꯏꯚꯦꯠ ꯍꯣꯁꯄꯤꯇꯥꯜ ꯑꯃꯗ ꯁ꯭ꯇꯥꯐ ꯑꯣꯏꯅ ꯂꯩꯖꯔꯤ꯫ ꯑꯩꯅ ꯁꯨꯔꯦꯁ ꯈꯥꯉꯦꯝꯕꯝ, ꯑꯩꯅ ꯋꯥꯡꯈꯩ ꯊꯝꯕꯥꯜꯈꯣꯡꯗꯒꯤꯅꯤ꯫ ꯑꯩꯒꯤ ꯃꯤꯡꯅ ꯃꯩꯔꯥꯕ ꯃꯨꯇꯨꯝ, ꯑꯩ ꯂꯩꯐꯝꯅ ꯁꯨꯒꯅꯨꯗꯒꯤꯅꯤ꯫ ꯍꯧꯖꯤꯛ ꯑꯩ ꯏꯁꯥꯁꯦ ꯀꯩꯁꯨꯝ ꯍꯣꯠꯅꯖꯗꯦ꯫ ꯑꯩ ꯑꯦꯒ꯭ꯔꯤꯀꯜꯆꯔꯒꯤ ꯂꯝꯗ ꯏꯁꯥ ꯈꯔ ꯃꯈꯩ ꯇꯧꯖꯔꯤ꯫ ꯑꯩ ꯏꯁꯥꯁꯦ ꯈꯥꯡꯉꯕꯣꯛꯇꯒꯤ ꯅꯤꯡꯊꯧꯖꯝ ꯍꯦꯃꯟꯇ, ꯑꯗꯣ ꯑꯩ ꯈꯨꯔꯥꯏ ꯂꯝꯂꯣꯡꯗꯒꯤ ꯈꯨꯟꯁꯪ ꯑꯃ ꯇꯧꯔꯒ ꯂꯩꯖꯕꯅꯤ꯫ ꯃꯈꯥ ꯇꯥꯕꯁꯤꯗꯤ ꯑꯩꯈꯣꯏꯒꯤ ꯏꯅꯥꯎ ꯑꯃ ꯁꯣꯝꯗ ꯈꯣꯏꯃꯨ ꯑꯝꯇ ꯏꯟꯇ꯭ꯔꯣꯗ꯭ꯌꯨꯁ ꯇꯧꯕꯤꯌꯨ꯫ ꯍꯣꯏ꯫ ꯃꯥ ꯃꯁꯥꯃꯛꯀꯤꯁꯨ ꯆꯦꯅꯦꯜ ꯑꯃ, ꯈꯣꯏꯃꯨ ꯆꯦꯅꯦꯜ ꯑꯅ ꯍꯧꯖꯤꯛ ꯌꯥꯝ ꯀꯟꯅ ꯋꯥꯔꯛ ꯇꯧꯔꯤꯕ ꯑꯉꯥꯡꯅꯤ꯫ ꯃꯥ 30,000 ꯑꯕꯞ ꯃꯥꯒꯤ ꯁꯕꯁꯀ꯭ꯔꯥꯏꯕꯔ ꯂꯩꯔꯕꯅꯤ꯫ ꯈꯣꯏꯃꯨ ꯆꯦꯅꯦꯜ ꯑꯁꯤ ꯃꯌꯥꯝꯁꯨ ꯈꯔ ꯁꯕꯁꯀ꯭ꯔꯥꯏꯕ ꯇꯧꯕꯤꯌꯨ꯫ ꯌꯦꯁ, ꯌꯦꯁ꯫ ꯑꯗꯨꯒ ꯃꯥꯒ ꯄꯨꯟꯅ ꯑꯩꯈꯣꯏ ꯋꯥꯔꯛ ꯇꯧꯃꯤꯟꯅꯗꯅ ꯕꯣꯕꯣꯛ ꯈꯨꯟꯗ꯭ꯔꯥꯛꯄꯝ, ꯑꯗꯨꯒ ꯑꯩ ꯏꯁꯥꯃꯛ, ꯑꯩꯈꯣꯏ ꯑꯍꯨꯝꯅ ꯑꯩ ꯑꯃꯗꯤ ꯀꯦꯟꯁꯔ ꯑꯅ ꯑꯩꯒꯤ ꯑꯣꯇꯣꯕꯥꯏꯑꯣꯒ꯭ꯔꯥꯐꯤ ꯑꯃ, ꯂꯥꯏꯔꯤꯛ ꯑꯃ ꯐꯣꯡꯖꯕꯁꯤ, ꯃꯁꯤꯗ ꯕꯦꯁ ꯇꯧꯔꯒ ꯑꯩꯈꯣꯏꯒꯤ ꯄꯦꯖ ꯑꯃ ꯍꯥꯡꯖꯕꯅꯤ꯫ ꯃꯁꯤꯁꯨ, ꯃꯁꯤꯒꯤ ꯑꯩꯈꯣꯏꯒꯤ ꯚꯤꯗꯤꯑꯣ ꯔꯦꯀꯣꯔꯗꯤꯡ ꯇꯧꯕ, ꯏꯟꯇꯔꯚ꯭ꯌꯨ ꯂꯧꯕ ꯆꯠꯄ ꯈꯣꯠꯄꯅꯆꯤꯡꯕꯗ ꯑꯆꯧꯕ ꯔꯣꯜ ꯑꯃ ꯂꯧꯔꯤꯕ ꯑꯩꯒꯤ ꯀꯩꯅꯣꯅꯤ, ꯏꯅꯥꯎꯅꯤ, ꯈꯣꯏꯃꯨ, ꯊꯧꯅꯥꯎꯖꯝ ꯈꯣꯏꯃꯨ, ꯃꯁꯥ ꯖꯣꯟꯁꯟꯁꯨ ꯀꯧꯏ꯫ ꯑꯗꯨꯒ ꯕꯣꯕꯣ ꯈꯣꯏꯃꯨ, ꯑꯩꯈꯣꯏ ꯑꯍꯨꯝꯅ ꯄꯨꯟꯅ ꯍꯧꯖꯤꯛ ꯑꯆꯧꯕ ꯚꯦꯟꯆꯔ ꯑꯃ ꯆꯪꯁꯤꯜꯂꯤꯕ ꯑꯗꯨꯒꯨꯝꯕ ꯇꯥꯟꯖꯥ ꯑꯃꯅꯤ꯫ ꯑꯗꯨꯅ ꯈꯣꯏꯃꯨꯗꯒꯤꯁꯨ ꯋꯥꯔꯣꯜ ꯈꯔ ꯇꯥꯁꯤ꯫ ꯑꯩꯒꯤ ꯃꯤꯡꯁꯦ ꯈꯣꯏꯃꯨ, ꯍꯤꯌꯥꯡꯊꯥꯡꯗꯒꯤ꯫ ꯑꯗꯨꯒ ꯉꯁꯤ ꯏꯌꯥꯝꯕꯒ ꯊꯦꯡꯅꯕ ꯂꯥꯏꯐꯇ ꯑꯁꯤ ꯑꯍꯥꯟꯕꯁꯦ, ꯉꯁꯤꯅ ꯑꯍꯥꯟꯕ ꯑꯣꯏꯗꯣꯏꯅꯦꯕꯀꯣ꯫ ꯑꯗꯨꯒ ꯃꯥꯒꯤ ꯄꯦꯖ ꯑꯃꯗꯤ ꯌꯨꯇ꯭ꯌꯨꯕꯇꯤ ꯑꯗꯨꯝ ꯌꯦꯡꯖꯕ꯫ ꯑꯗꯣ ꯏꯌꯥꯝꯕꯗꯒꯤ ꯑꯩꯅ ꯌꯥꯝ ꯄꯥꯝꯖꯕꯁꯦ, ꯏꯌꯥꯝꯕꯒꯤ ꯃꯦꯟꯂꯤ ꯈꯣꯡ ꯅꯥꯝꯃ ꯌꯥꯗꯦ, ꯌꯥꯗ ꯇꯥꯔꯒꯁꯨ ꯃꯉꯣꯟꯗ ꯑꯩꯈꯣꯏꯒꯤ ꯀꯩ ꯍꯥꯏꯇꯥꯔꯦ, ꯋꯥꯈꯜ ꯁꯣꯟꯊꯕ ꯂꯩꯇꯕ, ꯏꯌꯥꯝꯕꯒꯤ ꯗꯥꯟꯁ ꯑꯃꯈꯛ ꯑꯩꯅ ꯏꯌꯥꯝꯕꯒꯤ ꯐꯃꯨꯡ ꯃꯃꯥꯡꯗ ꯑꯃ ꯇꯧꯕ ꯑꯃꯈꯛ ꯌꯥꯝ ꯄꯥꯝꯖꯅ ꯌꯦꯡꯕ ꯑꯃꯈꯛ ꯍꯥꯏꯇꯥꯔꯦ꯫ ꯑꯗꯣ ꯑꯩꯅ ꯃꯁꯤꯕꯨ ꯉꯝꯕ ꯖꯥꯠꯂꯥ ꯀꯥꯏꯅ ꯈꯜꯂꯦꯕ ꯋꯥꯈꯜꯗ꯫ ꯑꯗꯣ ꯉꯁꯤ ꯑꯁꯦꯡꯕ ꯎꯕ ꯀꯥꯟꯗꯗꯤ ꯍꯦꯟꯅ ꯑꯗꯨꯝ ꯉꯝꯃꯝꯒꯅꯤꯅ ꯈꯜꯂꯦ, ꯏꯌꯥꯝꯕꯒꯤ ꯕꯣꯗꯤ ꯂꯩꯔꯝꯃꯤꯕ ꯃꯑꯣꯡ ꯃꯇꯧ ꯃꯌꯥꯝꯁꯤꯗꯀꯣ꯫ ꯑꯩ ꯑꯁꯤ ꯁꯨꯃꯥꯏꯅ ꯑꯣꯔꯤꯖꯤꯅꯦꯜꯗ ꯊꯦꯡꯅꯕꯁꯦ ꯌꯥꯝ ꯅꯨꯡꯉꯥꯏ꯫ ꯁꯤ ꯍꯥꯏꯔ ꯂꯣꯏꯁꯤꯟꯖꯒꯦ꯫ ꯍꯣꯏ, ꯄꯨꯟꯁꯤ ꯍꯥꯏꯕꯁꯤꯗꯤ ꯑꯆꯧꯕ ꯂꯥꯟꯊꯦꯡ ꯑꯃꯅꯤ꯫ ꯑꯩꯈꯣꯏ ꯆꯦꯂꯦꯟꯖ ꯇꯧꯒꯗꯕꯅꯤ, ꯃꯥꯌꯣꯛꯅꯒꯗꯕꯅꯤ ꯍꯥꯏꯕꯗꯨꯅꯤ ꯍꯧꯖꯤꯛ ꯌꯥꯝꯄꯨꯇꯤ ꯏꯅꯥꯎꯅ ꯃꯌꯥꯝꯅ ꯄꯤꯔꯤꯕ ꯃꯦꯁꯦꯖ, ꯄꯥꯎꯖꯦꯜꯁꯤ꯫ ꯃꯈꯥ ꯏꯟꯇ꯭ꯔꯣꯗ꯭ꯌꯨꯁ ꯇꯧꯅꯅꯕ ꯃꯤꯡ ꯍꯥꯏꯕꯤꯌꯨ꯫ ꯑꯩꯒꯤ ꯃꯤꯡ ꯂꯩꯁꯥꯡꯊꯦꯝ ꯁꯟꯖꯤꯠ꯫ ꯑꯩꯁꯨ ꯇꯥꯃꯣ ꯔꯥꯖꯦꯟꯗ꯭ꯔꯣꯒꯤ ꯂꯩꯀꯥꯏꯗꯒꯤꯅꯤ, ꯆꯤꯡꯅꯥꯝ ꯈꯨꯅꯧꯗꯒꯤ꯫ ꯑꯗꯨꯒ ꯑꯩ ꯍꯧꯖꯤꯛ ꯍꯧꯖꯤꯛ ꯃꯅꯤꯄꯨꯔꯒꯤ ꯏꯚꯤꯅꯤꯡ ꯄꯦꯄꯔ ꯑꯃ ꯍꯥꯏꯇꯥꯔꯦ, ꯑꯩꯈꯣꯏ ꯃꯥꯟꯅꯕꯗ ꯑꯩ ꯔꯤꯄꯣꯔꯇꯔ ꯑꯃ ꯑꯣꯏꯅ ꯊꯧ ꯄꯨꯖꯔꯤ꯫ ꯑꯗꯣ ꯉꯁꯤꯒꯤ ꯇꯥꯡꯂꯕ ꯑꯩꯈꯣꯏ ꯑꯚꯤꯖꯤꯠꯅ ꯂꯥꯛꯄꯒꯤ ꯀꯩꯅꯣꯁꯤ ꯃꯃꯥꯡ ꯉꯁꯤ ꯅꯨꯃꯤꯠ ꯅꯤꯅꯤ ꯍꯨꯝꯅꯤꯒꯤ ꯃꯃꯥꯡꯗ ꯑꯩꯈꯣꯏ ꯏꯌꯥꯝꯕ ꯔꯥꯖꯦꯟꯗ꯭ꯔꯅ ꯋꯥꯔꯤ ꯍꯥꯏꯐꯦꯠ ꯇꯧꯕꯗ ꯋꯥꯈꯜꯗ ꯐꯤꯂꯝ ꯇꯧꯈꯤ꯫ ꯀꯨꯏꯔꯕ ꯃꯇꯝ, 2003-4 ꯃꯇꯝꯗ ꯑꯩꯈꯣꯏꯅ ꯁꯤꯜꯆꯔꯒꯤ ꯑꯁꯥꯝꯒꯤ ꯖꯒꯥꯁꯤꯡꯗ ꯑꯩꯈꯣꯏꯅ ꯃꯩꯇꯩꯒꯤ ꯀꯩꯒꯨꯝꯕ ꯈꯔ ꯑꯩꯈꯣꯏ Manipur Student Union, All Manipur Student Union ꯍꯥꯏꯇꯥꯔꯦ, ꯑꯗꯨꯒꯤ ꯑꯩ ꯊꯧ ꯄꯨꯔꯤꯉꯩ ꯃꯇꯝꯗ ꯆꯠꯈꯤꯕꯒꯤ ꯖꯔꯅꯤꯗꯨꯒꯤ ꯑꯩꯈꯣꯏꯒꯤ ꯋꯥꯈꯜꯂꯣꯟꯗ ꯐꯥꯎꯈꯤꯕꯗꯣ ꯉꯁꯤ ꯑꯃꯨꯛ ꯉꯔꯥꯡ ꯅꯍꯥꯟꯗꯒꯤ ꯁꯨꯝ ꯐꯥꯎꯔꯛꯄꯗ ꯉꯁꯤꯒꯤ ꯇꯥꯟꯖꯥꯁꯦ ꯁꯨꯃꯥꯏꯅ ꯌꯥꯝꯅ ꯄꯨꯟꯅꯦꯗꯤ ꯈꯜꯂꯨꯗꯦ꯫ ꯎꯅꯒꯅꯤ ꯍꯥꯏꯕꯗꯤ ꯂꯩꯔꯒ ꯁꯨꯃꯥꯏꯅ ꯊꯦꯡꯅꯒꯅꯤꯁꯨ ꯈꯜꯂꯨꯗꯕ ꯋꯥꯈꯜ ꯑꯃꯗ ꯋꯥꯔꯤꯁꯦ ꯌꯥꯝ ꯁꯦꯀ꯭ꯔꯦꯠ ꯑꯣꯏꯅ ꯂꯥꯛꯄ ꯋꯥꯔꯤ ꯑꯃ ꯉꯁꯤ ꯏꯊꯥ ꯊꯥꯖꯅ ꯇꯧꯕꯗꯣ ꯋꯥꯈꯜꯗ ꯃꯇꯝꯗꯨꯒꯤ ꯐꯥꯎꯈꯤꯕ ꯏꯍꯨꯟꯗꯣ ꯉꯁꯤꯗꯤ ꯅꯧꯅ ꯑꯃꯨꯛ ꯆꯣꯡꯍꯜꯂꯀꯥꯟꯗ, ꯄꯨꯟꯕ ꯍꯥꯏꯕꯁꯤꯗ ꯋꯥꯈꯜ ꯃꯥꯟꯅꯗ꯭ꯔꯒꯗꯤ ꯄꯨꯟꯕ ꯌꯥꯗꯦꯀꯣ ꯍꯥꯏꯕ ꯄꯣꯠꯁꯦ ꯉꯁꯤ ꯑꯃꯨꯛ ꯍꯦꯟꯅ ꯌꯦꯅꯤꯡ ꯆꯣꯡꯍꯜꯂꯀꯥꯟꯗ ꯑꯅꯧꯕ ꯈꯣꯡꯆꯠ ꯑꯃꯗ ꯆꯠꯃꯤꯟꯅꯒꯅꯤ ꯍꯥꯏꯕꯒꯤ ꯊꯥꯖꯕꯗꯨ ꯊꯝꯖꯔꯤ꯫ Thank you. ꯊꯥꯒꯠꯆꯔꯤ ꯁꯟꯖꯤꯠ꯫ ꯃꯊꯪꯁꯤꯗꯤ ꯑꯩꯒꯤ ꯏꯅꯥꯎ ꯑꯃꯅ ꯑꯃꯨꯛ ꯁꯦꯜꯐ ꯏꯟꯇ꯭ꯔꯣꯗꯛꯁꯟ, ꯏꯟꯇ꯭ꯔꯣꯗ꯭ꯌꯨꯁ ꯑꯃ ꯇꯧꯕꯤꯒꯅꯤ꯫ ꯑꯩꯒꯤ ꯃꯤꯡ ꯃꯥꯏꯕꯝ ꯏꯇꯤꯟ ꯃꯩꯇꯩ꯫ ꯑꯩ ꯂꯩꯐꯝꯅ ꯊꯧꯕꯥꯜ ꯈꯦꯇ꯭ꯔꯤ ꯂꯩꯀꯥꯏ꯫ ꯍꯧꯖꯤꯛ ꯍꯧꯖꯤꯛ ꯑꯩ ꯏꯁꯥꯒꯤ ꯑꯣꯏꯅ ꯑꯥꯏ ꯀꯦꯌꯔ ꯑꯃ ꯁꯦꯟꯇꯔ ꯑꯃ ꯍꯥꯡꯗꯨꯅ 2008ꯇꯒꯤ ꯉꯁꯤ ꯐꯥꯎꯕ ꯑꯩꯈꯣꯏ ꯍꯥꯡꯗꯨꯅ ꯃꯌꯥꯝꯒꯤ ꯁꯦꯕꯥ ꯇꯧꯗꯨꯅ ꯂꯩꯔꯤ꯫ ꯑꯗꯨꯒ ꯉꯁꯤꯗꯤ ꯌꯥꯝ ꯁꯔꯄ꯭ꯔꯥꯏꯁ ꯑꯣꯏꯅ ꯑꯩꯒꯤ ꯏꯅꯥꯎ ꯂꯤꯑꯣꯅ ꯁꯨꯃꯥꯏꯅ ꯇꯧꯗꯅ ꯀꯁꯥꯔꯗꯒꯤ ꯏꯇꯥꯎ ꯑꯃ ꯀꯁꯥꯔ ꯅꯠꯇꯦ, ꯑꯁꯥꯝꯒꯤ ꯁꯤꯕꯁꯥꯒꯔ꯫ ꯑꯁꯥꯝꯒꯤ ꯁꯤꯕꯁꯥꯒꯔꯗꯒꯤ ꯏꯇꯥꯎ ꯑꯃ ꯂꯥꯛꯀꯅꯤ, ꯆꯥꯛ ꯆꯔꯥ ꯑꯃ ꯆꯥꯃꯤꯟꯅꯁꯤ ꯍꯥꯏꯕꯗ, ꯑꯩ ꯀꯩꯒꯤ ꯂꯥꯛꯀꯅꯤ? ꯑꯁꯨꯛ ꯌꯥꯝꯅ ꯂꯝꯅ ꯂꯥꯛꯑꯒ ꯑꯩ ꯀꯩꯗꯧꯕꯒꯤ ꯌꯥꯎꯔꯣꯏꯗꯣꯏꯅꯣ ꯍꯥꯏꯗꯅ ꯑꯩꯁꯨ ꯁꯔꯄ꯭ꯔꯥꯏꯁ ꯑꯣꯏꯅ ꯆꯠꯂꯨꯔꯒꯦꯅ ꯌꯥꯝ ꯂꯥꯛꯆꯕꯅꯤ꯫ ꯑꯗꯨ ꯌꯥꯝ ꯅꯨꯡꯉꯥꯏ꯫ ꯏꯅꯥꯎꯒꯤ ꯋꯥꯔꯤꯁꯦ ꯇꯥꯕꯗ ꯍꯧꯖꯤꯛ ꯉꯥꯏꯍꯥꯛꯀꯤ ꯃꯃꯥꯡꯗ ꯁ꯭ꯄꯤꯆ ꯄꯤꯈꯤꯕꯗꯨꯗ ꯑꯩꯈꯣꯏ ꯊꯃꯣꯏꯗ ꯇꯨꯖꯨꯡꯕ ꯑꯃ ꯐꯥꯎꯈꯤ꯫ ꯌꯥꯝ ꯊꯥꯒꯠꯅꯤꯡꯉꯥꯏꯅꯤ꯫ ꯁꯨꯃꯥꯏꯅ ꯗꯤꯖꯦꯕꯜ ꯄꯥꯔꯁꯟ ꯑꯃꯅ ꯑꯩꯈꯣꯏꯒꯤ ꯏ ꯃꯔꯤ ꯑꯃ ꯅꯛꯅꯕꯒꯤ ꯑꯁꯨꯛ ꯑꯣꯏꯕ ꯅꯨꯡꯒꯤ ꯑꯣꯏꯕ ꯍꯥꯏꯇꯥꯔꯦꯀꯣ, ꯃꯔꯤ ꯆꯠꯇꯕ ꯌꯥꯔꯣꯏ ꯍꯥꯏꯗꯨꯅ ꯂꯥꯞꯂꯕ ꯂꯝꯗꯝꯗꯨꯗꯒꯤ ꯑꯩꯈꯣꯏ ꯏꯔꯝꯗꯝ ꯃꯅꯤꯄꯨꯔꯁꯤꯗ ꯂꯥꯛꯄꯤꯕꯁꯦ ꯑꯩꯈꯣꯏ ꯄꯨꯝꯅꯃꯛ ꯏꯔꯩꯆꯥ ꯄꯨꯝꯅꯃꯛꯅ ꯊꯥꯒꯠꯐꯝ ꯊꯣꯛꯏ ꯑꯃꯁꯨꯡ ꯃꯍꯥꯛꯄꯨ ꯅꯨꯡꯁꯤꯗꯨꯅ ꯑꯉꯝꯕ ꯃꯇꯦꯡ ꯃꯥꯒꯤ ꯑꯣꯏꯔꯤꯕ ꯐꯤꯕꯝꯁꯤꯗꯁꯨ ꯑꯩꯈꯣꯏꯅ ꯁꯞꯄꯣꯔꯠ ꯇꯧꯕꯤꯐꯝ ꯊꯣꯛꯏ ꯍꯥꯏꯕꯁꯦ ꯑꯩꯒꯤ ꯁꯥꯏꯠꯇꯒꯤ ꯍꯥꯏꯖꯔꯤ꯫ ꯑꯗꯨ ꯑꯩꯈꯣꯏꯅꯁꯨ ꯑꯉꯝꯕ ꯃꯇꯦꯡ ꯁꯣꯏꯗꯅ ꯄꯥꯡꯒꯦ ꯍꯥꯏꯕ ꯁꯤꯃ ꯑꯩꯒꯤ ꯋꯥꯐꯝ ꯊꯝꯖꯔꯤ꯫ ꯑꯗꯣ ꯏꯅꯥꯎ ꯏꯇꯤꯟ ꯃꯥꯏꯕꯝꯒꯤ ꯋꯥꯐꯝꯁꯤꯗ ꯑꯩ ꯈꯤꯇꯪ ꯁꯄ꯭ꯂꯤꯃꯦꯟ ꯇꯧꯖꯒꯦ꯫ ꯏꯇꯤꯟ ꯃꯥꯏꯕꯝꯁꯤ ꯍ꯭ꯌꯨꯃꯦꯅꯤꯇꯤ ꯁꯔꯚꯤꯁꯇ, ꯑꯩꯈꯣꯏ ꯁꯣꯁꯦꯜ ꯋꯥꯔꯛꯇ ꯑꯁꯨꯛꯀꯤ ꯃꯇꯤꯛ ꯊꯧꯅꯥ ꯐꯕ, ꯃꯤꯉꯣꯟꯗ ꯄꯤꯊꯣꯛꯄꯗ ꯍꯥꯂꯦꯡꯗꯕ, ꯑꯋꯥ ꯑꯅꯥ ꯇꯥꯔꯕ ꯂꯥꯏꯔꯕ ꯀꯅꯥꯒꯨꯝꯕꯗ ꯃꯇꯦꯡ ꯇꯧꯔꯤꯈꯩ ꯃꯉꯣꯟꯗ ꯅꯨꯡꯉꯥꯏꯖꯕ, ꯃꯥꯅ ꯆꯥꯒꯗꯕ ꯃꯌꯥꯗ ꯍꯨꯛꯀꯦ ꯇꯧꯕꯗꯣ, ꯃꯗꯨ ꯑꯇꯣꯞꯄ ꯑꯅꯗꯔ ꯅꯤꯗꯤ ꯄꯤꯄꯜ ꯑꯃꯗ, ꯗꯔꯀꯥꯔ ꯑꯣꯏꯕ ꯃꯤ ꯑꯃꯗ ꯄꯤꯊꯣꯛꯑꯒꯅ ꯃꯉꯣꯟꯗ ꯍꯦꯟꯅ ꯄꯦꯟꯖꯕ ꯃꯤꯁꯛ ꯑꯃꯅꯤ꯫ ꯃꯥ ꯃꯁꯥꯃꯛ ꯅꯦꯁꯅꯦꯜ ꯑꯦꯋꯥꯔꯗ ꯃꯌꯥꯝ ꯑꯃꯅ ꯄꯨꯜꯂꯕ ꯂꯩꯇꯦꯡ ꯑꯣꯏꯔꯕ ꯏꯅꯥꯎꯅꯤ꯫ ꯃꯍꯥꯛ ꯑꯩꯈꯣꯏꯅ ꯇꯣꯞ ꯇꯣꯞꯄ ꯃꯉꯣꯟꯗ ꯑꯦꯛꯁꯇ꯭ꯔꯥ ꯑꯣꯔꯗꯤꯅꯔꯤ ꯀ꯭ꯋꯥꯂꯤꯇꯤ ꯃꯌꯥꯝ ꯑꯃꯅ ꯌꯣꯝꯃꯦꯗꯅ ꯃꯇꯝ ꯆꯨꯞꯄꯗ ꯃꯥꯁꯦ ꯑꯩꯈꯣꯏꯅ ꯊꯥꯒꯠꯄꯗ ꯑꯣꯏ ꯂꯩꯔꯤꯕ ꯏꯅꯥꯎꯅꯤ꯫ ꯃꯉꯣꯟꯗꯕꯨ ꯆꯪꯉꯨꯔꯕ ꯀꯔꯤꯒꯨꯝꯕ ꯀꯣꯟꯇ꯭ꯔꯤꯕ꯭ꯌꯨꯁꯟ ꯑꯃ, ꯃꯉꯣꯟꯗꯒꯤ ꯗꯥꯟ ꯑꯃ, ꯃꯤꯉꯣꯟꯗ ꯇꯦꯡꯕꯥꯡ ꯑꯃ ꯇꯧꯍꯧꯗ꯭ꯔꯒꯗꯤ ꯃꯥꯁꯦ ꯌꯥꯝ ꯅꯨꯡꯉꯥꯏꯖꯗꯕ ꯃꯤꯁꯛ ꯑꯃꯅꯤ꯫ ꯑꯗꯨꯅ ꯑꯝꯕꯨꯇꯤꯅꯥꯎꯒꯤꯁꯨ ꯁꯣꯏꯗꯅ ꯑꯅꯣꯛꯀꯨꯝꯕ ꯑꯃꯗꯤ ꯈꯨꯗꯣꯜ ꯇꯧꯔꯛꯀꯅꯦꯅ ꯈꯜꯂꯦ꯫ ꯑꯩ ꯇꯧꯖꯒꯦ ꯍꯥꯏꯒꯦꯅ ꯇꯧꯕꯅꯦ, ꯑꯗꯣ ꯏꯁꯥꯅ ꯑꯩꯒꯤ ꯅꯝꯕꯔ ꯑꯗꯨꯝ ꯂꯧꯅꯔꯒ ꯋꯥꯠꯁꯑꯦꯞꯀꯤ ꯈꯨꯠꯊꯥꯡꯗ ꯑꯣꯏꯔꯣ, ꯐꯣꯔꯋꯥꯔꯗ ꯊꯥꯔꯛꯑꯒꯅꯦ, ꯑꯗꯨꯝ ꯑꯩ ꯑꯗꯨꯝ ꯀꯣꯔꯤꯌꯔꯗꯅꯤ ꯈꯪꯗꯦ, ꯑꯩ ꯁꯣꯏꯗꯅ ꯊꯥꯖꯔꯛꯀꯦ꯫ ꯑꯥꯗ ꯑꯩ ꯆꯦꯛꯑꯞ ꯇꯧꯊꯣꯛꯇꯣꯏꯅꯤꯗꯅ, ꯆꯦꯅꯤꯡꯗꯨꯃ ꯊꯥꯔꯛꯑꯣ, ꯃꯥꯏꯗꯤ ꯁꯦꯞꯇꯤ ꯑꯩꯅ ꯑꯗꯨꯝ ꯍꯧꯖꯤꯛ ꯐꯣꯇꯣ ꯀꯥꯞꯍꯧꯔꯦ꯫ ꯑꯗꯨꯝ ꯑꯩ ꯊꯣꯛꯄ ꯑꯗꯨꯝ ꯇꯧꯔꯛꯑꯒꯦ꯫ ꯑꯗꯣ ꯏꯌꯥꯝꯕ ꯀꯦ ꯎꯞꯄꯤꯁꯦ ꯁꯤꯁꯨ ꯑꯩꯅ ꯈꯟꯕꯤꯕꯅꯤ, ꯅꯍꯥ ꯈꯔ ꯑꯣꯏꯊꯣꯛꯑꯕꯅꯦ꯫ ꯍꯟꯗꯛꯇꯤ ꯅꯍꯥ ꯑꯣꯏꯃꯜꯂꯦꯅ ꯑꯩꯉꯣꯟꯗ ꯏꯇꯩꯃꯅ ꯋꯥ ꯊꯣꯛꯑꯦꯕ꯫ ꯑꯩ ꯄꯨ ꯊꯥꯡꯉꯝꯗꯕ ꯀꯣꯏꯁꯟ ꯃꯌꯥꯝ ꯂꯥꯛꯑꯦ, ꯌꯨꯝꯗꯁꯨ ꯌꯨꯝ ꯀꯥꯏꯅꯕ ꯌꯥꯎꯗꯣꯏꯔꯥ ꯈꯪꯗꯦ꯫ ꯍꯣꯏ꯫ ꯉꯥꯏꯍꯥꯛꯁꯨ ꯑꯩꯈꯣꯏ ꯅꯣꯛꯃꯤꯟꯅꯔꯦ꯫ ꯑꯗꯨꯕꯨ ꯐꯥꯒꯤ ꯖꯣꯒꯥꯏ ꯇꯧꯗꯨꯅ ꯅꯨꯡꯉꯥꯏꯔꯤꯉꯩ ꯆꯩꯔꯛꯁꯤꯗ one of my closest friends, ꯑꯩꯒꯤ ꯃꯔꯨꯞ ꯔꯥꯖꯦꯟꯗ꯭ꯔꯣ ꯄꯥꯉꯝꯕꯝ, ꯃꯥꯒꯤ ꯁꯦꯜꯐ ꯏꯟꯇ꯭ꯔꯣꯗꯛꯁꯟ ꯑꯃ ꯑꯩꯈꯣꯏ ꯑꯃꯨꯛ ꯇꯥꯃꯤꯟꯅꯁꯤ꯫ ꯑꯩꯒꯤ ꯃꯤꯡ ꯄꯥꯉꯝꯕꯝ ꯔꯥꯖꯦꯟꯗ꯭ꯔꯣ ꯃꯤꯇꯩ꯫ ꯑꯩꯒꯤ ꯄ꯭ꯔꯣꯐꯦꯁꯟꯁꯦ ꯑꯩꯗꯤ ꯀꯩꯅꯣꯅꯤ, ꯑꯩ ꯒꯦꯝ ꯁ꯭ꯄꯣꯔꯠꯁ ꯑꯣꯏꯅ ꯍꯧꯔꯛꯄꯅꯤ꯫ ꯑꯩ ꯇꯥꯏꯀꯣꯟꯗꯣ ꯄ꯭ꯂꯦꯌꯔꯅꯤ꯫ ꯑꯗꯨꯒ ꯍꯩꯕꯣꯏ ꯍꯩꯇꯕꯣꯏ ꯈꯔ ꯈꯔ ꯁꯨꯝ ꯁꯥꯟꯅꯕꯗꯨꯅ ꯑꯩꯈꯣꯏꯒꯤ ꯅꯦꯁꯅꯦꯜ ꯅꯥꯏꯟ ꯇꯥꯏꯝꯁ ꯒꯣꯜ ꯃꯦꯗꯜ ꯂꯧꯈ꯭ꯔꯦ꯫ ꯑꯗ ꯏꯟꯇꯔꯅꯦꯁꯅꯦꯜ ꯁꯤꯜꯚꯔ ꯃꯦꯗꯜ ꯂꯧꯈ꯭ꯔꯦ ꯁꯥꯎꯠ ꯀꯣꯔꯤꯌꯥꯗ ꯆꯠꯂꯒ꯫ ꯑꯗꯨꯒꯤ ꯃꯇꯨꯡꯗ ꯊꯕꯛ ꯆꯪꯉ ꯃꯇꯨꯡꯗ ꯑꯩꯁꯤ ꯑꯩꯈꯣꯏ SSBꯗ ꯖꯣꯏꯟ ꯇꯧꯔꯦ꯫ ꯖꯣꯏꯟ ꯇꯧꯔ ꯃꯇꯨꯡꯗꯁꯨ ꯑꯩ ꯁ꯭ꯄꯣꯔꯠꯁꯃꯦꯟ ꯑꯣꯏꯅ ꯂꯩꯕꯅꯤ꯫ ꯑꯗꯨꯒꯤ ꯃꯇꯨꯡꯗ ꯑꯩ ꯑꯁꯤ ꯑꯩꯈꯣꯏꯒꯤ ꯄ꯭ꯔꯥꯏꯝ ꯃꯤꯅꯤꯁꯇꯔꯒꯤ ꯁꯦꯀꯨꯔꯤꯇꯤ ꯑꯣꯏꯅ SPG, Special Protection Group, only for the Prime Minister, Prime Minister security ꯑꯣꯏꯅ ꯑꯩꯈꯣꯏ ꯆꯍꯤ 13 ꯃꯔꯤ ꯂꯩꯔꯨꯔꯦ꯫ ꯃꯁꯤ ꯑꯩꯈꯣꯏꯒꯤ ꯑꯦꯛꯆꯨꯋꯦꯜꯗꯤ ꯑꯩꯈꯣꯏꯒꯤ SPGꯁꯦ ꯑꯩꯈꯣꯏ ꯗꯤꯄꯨꯇꯦꯁꯟ ꯉꯥꯛꯇꯅꯦꯕꯀꯣ, ꯗꯤꯄꯨꯇꯦꯁꯟꯅꯤ꯫ ꯗꯤꯄꯨꯇꯦꯁꯟ ꯇꯥꯏꯝꯁꯤ ꯆꯍꯤ 6 ꯈꯛꯇꯅꯤ, ꯆꯍꯤ 6ꯇꯒꯤ ꯍꯦꯟꯕ ꯁꯨꯡꯌꯥ ꯌꯥꯗꯕ꯫ ꯑꯗꯨ ꯃꯌꯥꯝꯅ ꯅꯨꯡꯁꯤꯕꯤꯕꯅ ꯍꯥꯏꯒꯗ꯭ꯔꯥ, ꯑꯩꯒꯤ ꯀꯔꯤ ꯂꯩꯕꯅꯅꯣ ꯈꯪꯗꯦ, ꯑꯩ ꯆꯍꯤ 13 ꯃꯔꯤꯁꯦ ꯑꯗꯨꯃꯥꯏꯅ ꯑꯩ ꯇ꯭ꯔꯦꯅꯔ ꯑꯣꯏꯔꯛꯑꯦ꯫ ꯑꯗꯨꯒ ꯕꯦꯁ ꯇ꯭ꯔꯦꯅꯔ ꯑꯅꯤꯔꯛ ꯐꯪꯉꯛꯑꯦ ꯑꯩꯈꯣꯏ, ꯑꯗꯒꯤ ꯄ꯭ꯔꯥꯏꯝ ꯃꯤꯅꯤꯁꯇꯔ ꯑꯍꯨꯝꯒ ꯂꯣꯏꯅꯔꯛꯑꯦ꯫ ꯑꯗꯨꯃꯥꯏꯅ ꯇꯧꯔꯒ ꯂꯥꯛꯑ ꯃꯇꯨꯡꯁꯤꯗꯩꯗ ꯉꯁꯤꯒꯤ ꯐꯪꯁꯟꯁꯤ ꯉꯁꯤꯒꯤ ꯈ꯭ꯋꯥꯏ ꯅꯨꯡꯉꯥꯏꯕ ꯇꯣꯞ ꯇꯣꯞꯄ ꯐꯪꯁꯟ ꯑꯃꯗꯤ ꯑꯣꯏꯀꯣ꯫ ꯉꯁꯤꯒꯤ ꯉꯁꯥꯏꯒꯤ ꯁꯦꯜꯐ ꯏꯟꯇ꯭ꯔꯣꯗꯛꯁꯟ ꯇꯧꯅꯕꯁꯤꯗꯩꯗ, ꯁꯛ ꯇꯥꯛꯅꯕꯁꯤꯗ ꯑꯩꯅ ꯑꯔꯣꯏꯕ ꯑꯣꯏꯔꯝꯃꯅꯦꯅ ꯈꯜꯂꯦ꯫ ꯑꯩꯅ ꯈ꯭ꯋꯥꯏꯗꯒꯤ ꯅꯨꯡꯉꯥꯏꯖꯔꯤꯗꯤ, ꯑꯩꯅ ꯈ꯭ꯋꯥꯏ ꯅꯨꯡꯁꯤꯖꯩꯗꯤ ꯑꯩꯒꯤ ꯏꯅꯥꯎꯁꯦ ꯑꯩꯈꯣꯏꯒꯤ ꯃꯄꯥꯟ ꯂꯝꯗ ꯆꯣꯏꯖꯥꯏꯅꯅ ꯇꯥꯈ꯭ꯔꯕ ꯑꯩꯈꯣꯏꯒꯤ ꯏ ꯃꯔꯤꯁꯤꯡ, ꯆꯣꯏꯖꯥꯏꯅꯅ ꯇꯥꯈ꯭ꯔꯕ ꯏꯔꯤꯛꯁꯤꯡꯗꯨꯅꯦꯕ꯫ ꯑꯗꯣ ꯉꯁꯥꯏꯗꯒꯤ ꯑꯩꯅ ꯈ꯭ꯋꯥꯏ ꯅꯨꯡꯉꯥꯏꯖꯗꯕꯗꯤꯀꯣ, ꯉꯁꯥꯏꯒꯤ ꯑꯩꯈꯣꯏꯒꯤ ꯃꯤꯇꯩ ꯍꯥꯏꯕꯁꯤꯒꯤ ꯑꯁꯦꯡꯕ ꯂꯟ ꯍꯥꯏꯕꯁꯤ ꯀꯅꯥꯅꯣ ꯊꯤꯔꯨꯕꯗ ꯃꯄꯥꯟ ꯂꯝꯗ ꯆꯣꯏꯖꯥꯏꯅꯅ ꯇꯥꯈ꯭ꯔꯕ ꯏꯆꯤꯜ ꯏꯅꯥꯎꯁꯤꯡꯁꯦ ꯑꯩꯈꯣꯏꯒꯤ ꯐꯤꯖꯤꯒꯤ ꯂꯟꯅꯤ, ꯑꯁꯦꯡꯕ ꯂꯟꯅꯦꯅ ꯍꯥꯏꯅꯩ꯫ ꯑꯩꯒꯤ ꯊꯃꯣꯏꯗꯁꯨ ꯑꯗꯨꯃꯛ ꯈꯟꯖꯩ ꯀꯣ꯫ ꯑꯗꯣ ꯑꯩꯒꯤ ꯏꯅꯥꯎꯁꯤꯅ ꯑꯩ ꯏꯆꯥꯅꯨꯄꯥ ꯍꯥꯏꯕ ꯇꯥꯔꯦ꯫ ꯂꯩꯔꯤꯕ ꯃꯌꯥꯝꯁꯤ ꯑꯩꯈꯣꯏ ꯆꯍꯤꯁꯦ ꯑꯩꯅ ꯂꯣꯏꯅ ꯍꯜꯂꯝꯒꯅꯦꯅ ꯈꯜꯂꯦ꯫ ꯑꯩ ꯆꯍꯤ 58, 59 ꯁꯨꯖꯜꯂꯛꯑꯦ ꯀꯣ꯫ ꯑꯗꯨ ꯏꯆꯥꯅꯨꯄꯥ ꯍꯥꯏꯒꯦꯀꯣ꯫ ꯉꯁꯥꯏꯒꯤ ꯅꯪ ꯉꯁꯥꯏ ꯎꯕꯗ ꯏꯆꯥꯅꯨꯄꯥꯒꯅ ꯌꯥꯝ ꯂꯤꯅꯤꯡꯕ ꯁꯥꯔꯤ ꯍꯥꯏ ꯀꯥꯟꯗ ꯑꯩꯁꯦ ꯃꯇꯥꯡꯁꯤꯗ ꯑꯩꯅ ꯆꯍꯤ ꯄꯟꯖꯔꯤꯁꯦ ꯑꯗꯨꯒꯤꯅꯤꯀꯣ꯫ ꯌꯥꯝꯅ ꯅꯨꯡꯉꯥꯏꯖꯔꯤꯁꯦ ꯑꯗꯨꯅꯤ꯫ ꯉꯁꯥꯏꯒꯤ ꯃꯤꯃꯥꯟꯅꯗ꯭ꯔꯕ ꯃꯥꯅ ꯏꯒꯤ ꯈꯣꯡꯒꯨꯜ ꯂꯤꯔꯛꯏ꯫ ꯏꯒꯤ ꯈꯣꯡꯒꯨꯜ ꯂꯤꯔꯛꯏ꯫ ꯃꯤꯇꯩ ꯉꯥꯛꯇꯅ ꯇꯥꯕ ꯂꯝꯗꯝꯁꯤꯗ ꯃꯥꯅ ꯀꯔꯤꯒꯤ ꯑꯩꯈꯣꯏꯒꯤ ꯏꯒꯤ ꯈꯣꯡꯒꯨꯜ ꯂꯤꯔꯛꯑꯒ ꯃꯥꯅ ꯉꯁꯥꯏꯒꯤ ꯑꯩꯈꯣꯏꯒꯤ ꯔꯦꯟꯗ ꯂꯩ ꯍꯥꯏꯕꯁꯦ ꯑꯩ ꯊꯃꯣꯏ ꯌꯥꯝ ꯁꯣꯛꯑꯦ ꯍꯥꯏꯕ꯫ ꯃꯥꯕꯨ ꯊꯝꯕꯤꯕ ꯉꯝꯕ ꯃꯤ ꯑꯃ ꯂꯩꯇ꯭ꯔꯕ꯭ꯔꯥꯕ ꯃꯤꯇꯩ ꯃꯆꯥ ꯃꯔꯛꯇ? ꯃꯥꯅꯗꯤ ꯃꯇꯝ ꯀꯥꯏꯊꯣꯛꯇꯅ, ꯄꯩꯁꯥ ꯀꯥꯏꯊꯣꯛꯇꯅ ꯏꯒꯤ ꯈꯣꯡꯒꯨꯜ ꯂꯤꯔꯛꯏꯕ꯫ ꯑꯗ ꯑꯩꯈꯣꯏꯅ ꯃꯥꯒꯤ ꯂꯩꯐꯝꯁꯦ, ꯃꯥꯅ ꯂꯩꯒꯦ ꯍꯥꯏꯔꯒ ꯄꯨꯟꯁꯤ ꯆꯨꯞꯄ ꯂꯩꯒꯦ ꯍꯥꯏ ꯇꯥꯔꯒꯁꯨ ꯑꯩꯈꯣꯏ ꯃꯥꯒꯤ ꯂꯩꯐꯝ ꯑꯃꯗꯤ ꯁꯤꯟꯐꯝ ꯊꯣꯛꯑꯦꯅ ꯈꯜꯂꯦ꯫ ꯉꯁꯥꯏ ꯈꯟꯅꯕꯗ ꯃꯗꯨ ꯌꯥꯎꯈꯤꯗꯦ꯫ ꯌꯥꯝ ꯅꯨꯡꯁꯤꯗ꯭ꯔꯅꯦ? ꯁꯤꯗ ꯅꯨꯡꯁꯤꯕ ꯀꯩ ꯂꯩꯔꯤꯒꯦꯕ? ꯑꯗꯨꯕꯨ ꯉꯁꯥꯏ ꯑꯩꯈꯣꯏꯒꯤ ꯐꯪꯁꯟꯁꯤ ꯍꯧꯗ꯭ꯔꯤꯉꯩꯗ ꯑꯩꯅ ꯁꯝꯂꯞꯄ ꯋꯥꯔꯤ ꯈꯔ ꯊꯝꯖꯈ꯭ꯔꯦ꯫ ꯀꯔꯤꯒꯤꯗꯃꯛꯇ ꯅꯪ ꯁꯤꯗ ꯂꯥꯛꯏꯕꯅꯣ ꯍꯥꯏꯕꯁꯤ ꯃꯥꯁꯨ ꯑꯩ ꯃꯥꯒꯤ ꯃꯃꯤꯡꯁꯨ ꯈꯪꯗꯦ, ꯃꯁꯛꯁꯨ ꯈꯪꯗꯦ, ꯃꯥꯒꯤ ꯂꯥꯏꯐ ꯍꯤꯁꯇ꯭ꯔꯤꯁꯨ ꯈꯪꯗꯦ, ꯑꯩ ꯀꯔꯤꯝꯇ ꯈꯪꯗꯦ꯫ ꯑꯩꯈꯣꯏ ꯂꯤꯑꯣꯅ ꯋꯥꯔꯤ ꯂꯤꯕꯗꯒꯤ, "ꯁꯤ ꯁꯨꯃꯥꯏ ꯁꯨꯃꯥꯏꯅ ꯇꯧꯕ ꯃꯤ ꯑꯃ ꯁꯨꯃꯥꯏꯅ ꯂꯥꯛꯀꯅꯤ" ꯍꯥꯏꯕꯗ, ꯂꯤꯑꯣꯅꯕꯨ ꯍꯥꯏꯔꯗꯤ ꯑꯩꯗꯤ ꯊꯦꯡꯒꯦꯔꯥ ꯃꯝꯒꯦꯔꯥ ꯂꯥꯞꯀꯦꯔꯥ ꯑꯩ ꯑꯗꯨꯝ ꯂꯥꯛꯆꯕ ꯃꯤꯅꯤ꯫ ꯑꯩ ꯉꯁꯤꯁꯤ ꯑꯩꯈꯣꯏꯁꯦ ꯂꯥꯟꯁꯤ ꯄꯥꯝꯖꯕ ꯅꯠꯇꯕ, ꯂꯥꯟ ꯌꯥꯎꯗꯕ ꯌꯥꯗꯗꯅ ꯑꯩꯈꯣꯏ ꯁꯤꯅꯥꯝ ꯃꯥꯏꯀꯩꯁꯦ ꯑꯩꯈꯣꯏꯅ ꯉꯥꯛꯑ ꯂꯩꯖꯕꯅꯤ꯫ ꯑꯗꯨꯅ ꯌꯦꯡꯉꯨ, ꯑꯩ ꯂꯥꯛꯏ ꯐꯤꯕꯝꯁꯤ, ꯑꯩꯁꯤ ꯇꯁꯦꯡꯅ ꯑꯩ ꯏꯅꯥꯎꯅꯨꯄꯥ ꯑꯩꯈꯣꯏ ꯁꯟꯖꯤꯠ, ꯑꯩꯈꯣꯏꯁꯤ ꯗ꯭ꯌꯨꯇꯤꯗꯒꯤ ꯑꯗꯨꯝ ꯂꯥꯛꯄꯅꯦꯕ, ꯂꯥꯛꯄꯅꯤ꯫ ꯑꯗꯨꯅ ꯉꯁꯤꯁꯦ ꯇꯁꯦꯡꯕ ꯍꯥꯏꯔꯒꯗꯤ ꯑꯩꯗꯤ ꯆꯥꯕ ꯊꯛꯄꯒꯤ ꯄ꯭ꯔꯣꯒ꯭ꯔꯥꯝꯅꯤ ꯍꯥꯏꯔꯒꯗꯤ ꯑꯩꯗꯤ ꯂꯥꯛꯀꯟꯗꯦ꯫ ꯑꯗꯨꯒ ꯇꯁꯦꯡꯅ ꯆꯥꯕꯗꯨꯒꯤ ꯋꯥ ꯅꯠꯇꯕ, ꯏꯅꯥꯎꯁꯤꯅ ꯉꯁꯥꯏꯒꯤ ꯑꯩꯈꯣꯏ ꯃꯌꯥꯝꯁꯦ ꯑꯃꯨꯛꯇꯪ ꯄꯨꯟꯁꯤꯟꯁꯤ ꯍꯥꯏꯕ ꯄ꯭ꯔꯣꯒ꯭ꯔꯥꯝ ꯁꯤꯜꯂꯛꯄ, ꯑꯔꯥꯞꯄꯗꯒꯤ ꯂꯥꯛꯏꯕ ꯏꯅꯥꯎꯁꯤ ꯅꯨꯡꯁꯤꯕꯗꯒꯤ ꯇꯁꯦꯡꯅ ꯂꯥꯛꯄꯅꯦꯕ꯫ ꯑꯗꯣ ꯂꯥꯛꯏꯕ ꯃꯔꯝꯗꯤ ꯀꯔꯤꯒꯤꯅꯣ ꯍꯥꯏꯕ ꯃꯇꯝꯗ, ꯃꯥꯅ ꯑꯌꯥꯝꯕ ꯂꯥꯛꯅꯤꯡꯉꯤꯁꯦ, ꯍꯟꯗꯛꯀꯤ ꯃꯇꯥꯡꯗ ꯂꯥꯛꯅꯤꯡꯉꯤꯁꯦ ꯂꯥꯟꯁꯤꯅ ꯃꯔꯨ ꯑꯣꯏꯔꯒ ꯃꯥꯁꯤꯗ ꯂꯥꯛꯅꯤꯡꯉꯤꯅꯦꯕ꯫ ꯑꯗ ꯉꯁꯤ ꯃꯤꯀꯞ ꯊꯣꯛꯑꯔꯣꯏꯗꯕ ꯖꯥꯇꯤꯁꯤ ꯃꯤꯀꯞ ꯊꯣꯛꯍꯜꯂꯤꯕ, ꯑꯗꯩ ꯑꯩꯈꯣꯏ ꯄꯨꯟꯁꯤꯟꯕ ꯌꯥꯗ꯭ꯔꯕ ꯖꯥꯇꯤꯁꯤ ꯄꯨꯟꯁꯤꯜꯍꯜꯂꯤꯕ ꯀꯨꯀꯤꯅ ꯅꯠꯇ꯭ꯔꯣ? ꯀꯨꯀꯤ ꯊꯥꯒꯠꯆꯅꯤꯡꯉꯤ꯫ ꯑꯗꯒꯤ ꯇꯝꯄꯥꯛꯁꯤꯗ ꯇꯥꯔꯤꯕ ꯀꯨꯀꯤꯁꯤꯡꯁꯦ ꯑꯩꯈꯣꯏꯅ ꯃꯄꯣꯛꯁꯤꯡꯒꯤ ꯇꯥꯟꯕꯁꯨ ꯌꯥꯔꯣꯏꯗꯧꯅꯤ, ꯃꯣꯏꯅ ꯊꯥꯗꯣꯛꯇꯅ ꯆꯠꯆꯈ꯭ꯔꯅꯤ꯫ ꯁꯤ ꯀꯨꯀꯤ ꯊꯥꯒꯠꯂꯣꯏꯗꯕ ꯃꯔꯝ ꯂꯩꯕ꯭ꯔꯣ? ꯉꯁꯤ ꯑꯩꯈꯣꯏ ꯁꯤ ꯏꯆꯤꯟ ꯏꯅꯥꯎ ꯄꯨꯟꯅ ꯆꯥꯛ ꯆꯥꯃꯤꯟꯅꯗꯧꯔꯤꯕ, ꯉꯁꯤ ꯁꯛ ꯈꯪꯅꯗꯕ ꯃꯌꯥꯝ ꯈꯪꯅꯔꯤꯕ, ꯄꯨꯟꯁꯤꯟꯕꯒꯤ ꯍꯩꯅꯕꯤ ꯑꯃ ꯂꯩꯔꯛꯏꯕ, ꯃꯁꯤ ꯄꯨꯝꯅꯃꯛꯁꯦ ꯑꯩꯗꯤ ꯀꯨꯀꯤꯗ ꯀ꯭ꯔꯦꯗꯤꯠ ꯄꯤꯖꯒꯦ꯫ ꯌꯥꯝ ꯅꯨꯡꯉꯥꯏ꯫ ꯁ꯭ꯋꯥꯏꯗ ꯂꯣꯏꯁꯤꯟꯖꯒꯦ꯫ ꯑꯩꯒꯤ ꯏꯇꯥꯎ ꯔꯥꯖꯦꯟꯗ꯭ꯔꯣꯒꯤ ꯀꯩꯅꯣꯁꯦ, ꯀꯃꯦꯟ, ꯃꯥꯒꯤ ꯁ꯭ꯄꯤꯆꯁꯤ ꯌꯥꯝ ꯏꯟꯇꯔꯦꯁꯇꯤꯡ ꯑꯣꯏ꯫ ꯇꯁꯦꯡꯅ ꯃꯁꯤ ꯑꯩꯈꯣꯏ ꯈꯨꯗꯤꯡꯃꯛꯅ ꯑꯦꯄ꯭ꯔꯤꯁꯤꯌꯦꯠ ꯇꯧꯃꯤꯟꯅꯁꯤ꯫ ꯑꯗꯨꯕꯨ ꯃꯁꯤ ꯏꯟ ꯁꯣꯔꯠ, ꯇꯦꯟꯁꯤꯜꯂꯕꯗ, ꯑꯩꯈꯣꯏꯅ ꯑꯩꯈꯣꯏꯒꯤ ꯃꯦꯟ ꯑꯦꯝ ꯑꯦꯟ ꯑꯣꯕꯖꯦꯛ, ꯑꯩꯈꯣꯏꯒꯤ ꯃꯦꯟ ꯇꯥꯔꯒꯦꯠꯁꯤ ꯃꯩꯇꯩ ꯑꯩꯈꯣꯏ ꯄꯨꯟꯁꯤꯟꯕ ꯍꯥꯏꯕꯁꯤꯅꯤ꯫ ꯑꯗꯨꯅ ꯑꯩꯈꯣꯏꯅ ꯑꯣꯜꯔꯦꯗꯤ ꯐꯣꯔꯝ ꯇꯧꯗꯨꯅ ꯂꯩꯖꯔꯕ ꯃꯩꯇꯩ ꯑꯩꯈꯣꯏ ꯄꯨꯟꯁꯤꯟꯁꯤ, ꯃꯩꯄꯨꯟ ꯍꯥꯏꯔꯤꯁꯦ, ꯃꯁꯤꯗ ꯃꯌꯥꯝ ꯂꯣꯏꯅ ꯖꯣꯏꯟ ꯇꯧꯕꯤꯌꯣꯅ ꯍꯥꯏꯖꯅꯤꯡꯉꯤ꯫ ꯑꯗꯨꯒ ꯍꯧꯖꯤꯛꯁꯤ ꯑꯩꯈꯣꯏ ꯗꯤꯅꯔꯒꯤ, ꯀꯩꯅꯣ, ꯆꯥꯛꯂꯦꯟ ꯑꯃꯒꯤ ꯄ꯭ꯔꯣꯒ꯭ꯔꯥꯝꯁꯨ ꯂꯩꯕꯅꯤꯅ꯫ ꯍꯣꯏ, ꯑꯗꯨꯃꯛꯄꯨ ꯃꯁꯤꯒꯤ ꯃꯥꯡꯖꯧꯅꯅ ꯉꯁꯤꯒꯤ ꯄ꯭ꯔꯣꯒ꯭ꯔꯥꯝ ꯍꯣꯁ ꯑꯣꯏꯔꯤꯕ ꯅꯨꯡꯁꯤꯖꯔꯕ ꯑꯩꯒꯤ ꯏꯅꯥꯎ, ꯁꯛꯆꯨꯗꯁꯨ ꯐꯖꯕ, ꯂꯝꯆꯠ ꯁꯥꯖꯠꯇꯁꯨ ꯈ꯭ꯋꯥꯏꯗꯒꯤ ꯍꯦꯟꯅ ꯐꯖꯕ, ꯐꯤꯗꯝꯅꯤꯡꯉꯥꯏ ꯃꯌꯥꯝꯗꯅ ꯂꯩꯇꯦꯡ ꯑꯣꯏꯕ ꯏꯅꯥꯎꯅꯤ, ꯂꯤꯌꯣꯅꯥ ꯃꯩꯔꯥꯛꯄꯝꯅ, ꯑꯝꯄꯨꯠ ꯏꯅꯥꯎ, ꯃꯤꯌꯥꯝꯒꯤ ꯑꯚꯤꯖꯤꯠ, ꯑꯩꯈꯣꯏ ꯑꯁꯥꯝꯒꯤ ꯁꯤꯕꯁꯥꯒꯔꯗꯒꯤ ꯂꯦꯡꯕꯤꯔꯛꯂꯤꯕꯁꯤꯗ ꯂꯦꯡꯌꯥꯟ ꯑꯃꯇꯪ, ꯁꯣꯜ ꯑꯃꯇꯪ ꯈꯨꯗꯣꯜ ꯇꯝꯕꯤꯒꯅꯤ꯫ ꯂꯤꯌꯣꯗ ꯑꯩꯈꯣꯏ ꯀ꯭ꯔꯦꯗꯤꯠ ꯄꯨꯝꯅꯃꯛ ꯄꯤꯖꯔꯤ ꯉꯁꯤꯒꯤ ꯑꯣꯏꯅ꯫ ꯑꯗꯨꯒ ꯑꯩ ꯏꯁꯥꯃꯛꯅ ꯏꯖꯈꯤꯕ ꯑꯩ ꯑꯃꯗꯤ ꯀꯦꯟꯁꯔ ꯍꯥꯏꯔꯤꯕ ꯑꯩꯒꯤ ꯑꯣꯟ ꯑꯣꯇꯣꯕꯥꯏꯑꯣꯒ꯭ꯔꯥꯐꯤꯁꯦ, ꯃꯁꯤꯕꯨꯅ ꯃꯁꯤꯒꯤ ꯄꯕ꯭ꯂꯤꯁꯔ ꯑꯣꯏꯔꯤꯕ ꯑꯩꯒꯤ ꯃꯇꯝ ꯆꯨꯞꯄꯗ ꯑꯋꯥ ꯑꯅꯥ ꯈꯨꯗꯤꯡꯃꯛꯇ ꯁꯤꯌꯔ ꯂꯧꯔꯤꯕ, ꯑꯩꯉꯣꯟꯗ ꯇꯦꯡꯕꯥꯡ ꯄꯤꯕꯇꯅ ꯃꯁꯛ ꯑꯣꯏꯔꯤꯕ ꯑꯩꯒꯤ ꯄꯨꯟꯁꯤꯒꯤ ꯄꯥꯔꯠ ꯑꯃꯗ, ꯑꯩꯒꯤ ꯇꯥꯡꯀꯛ ꯑꯃꯗ, ꯑꯃ ꯅꯠꯇ꯭ꯔꯒ ꯑꯃꯗ ꯍꯦꯛꯇꯃꯛ ꯀꯥꯟꯊꯣꯛꯇꯅ ꯈꯛ ꯆꯠꯄ ꯌꯥꯔꯔꯣꯏꯗꯕ ꯑꯩꯒꯤ ꯏꯅꯥꯎ ꯕꯣꯕꯣꯛ ꯈꯨꯟꯗ꯭ꯔꯥꯛꯄꯝꯅ ꯉꯁꯤꯒꯤ ꯂꯥꯏꯔꯤꯛꯁꯤꯃꯛ ꯈꯨꯗꯣꯜ ꯇꯝꯕꯤꯒꯅꯤ꯫ ꯁꯦ꯫ ꯌꯥꯝ ꯅꯨꯡꯉꯥꯏꯔꯦ꯫ ꯐꯝꯊꯕꯤꯔꯣ꯫ ꯑꯝꯕꯨꯗꯤꯅꯥꯎꯅ ꯉꯁꯤ ꯑꯩꯈꯣꯏ ꯃꯌꯥꯝ ꯃꯔꯛꯇ ꯂꯦꯡꯕꯤꯔꯛꯇꯅ ꯃꯌꯥꯝꯒ ꯏꯟꯇꯔꯦꯛ ꯇꯧꯗꯅ ꯋꯥꯔꯤ ꯋꯥꯇꯥꯏ ꯁꯥꯟꯅꯕ, ꯑꯩꯈꯣꯏ ꯄꯨꯛꯅꯤꯡꯒꯤ ꯏꯍꯨꯜ ꯏꯊꯤꯜ ꯄꯨꯝꯅꯃꯛ ꯁꯤꯌꯔ ꯇꯧꯃꯤꯟꯅꯕ ꯑꯁꯦ, ꯃꯁꯤ ꯌꯥꯝꯅ ꯇꯥꯡꯕ, ꯌꯥꯝ ꯔꯦꯌꯔ ꯑꯣꯀꯦꯖꯟ ꯑꯃꯅꯤ꯫ ꯄꯨꯟꯁꯤꯗ ꯌꯥꯝꯅ ꯇꯥꯡꯅ ꯐꯪꯒꯗꯕ, ꯇꯨꯡꯗ ꯍꯣꯏ ꯐꯪꯂꯛꯈꯤꯕꯕꯨꯗꯤ ꯌꯥꯏ, ꯑꯗꯨꯕꯨ ꯉꯁꯤꯒꯤ ꯅꯨꯃꯤꯠꯁꯤꯃꯛ ꯌꯥꯝ ꯀꯥꯎꯟꯇꯦꯕꯜ ꯑꯣꯏꯕ, ꯌꯥꯝ ꯃꯦꯃꯣꯔꯦꯕꯜ ꯗꯦ ꯑꯃꯅꯤꯅ ꯑꯩ ꯍꯥꯏꯖꯒꯦ꯫ ꯑꯗꯨꯒ ꯃꯁꯤꯃꯛꯀꯤ ꯍꯧꯔꯛꯐꯝ, ꯃꯁꯤꯒꯤ ꯑꯦꯔꯦꯟꯖꯃꯦꯟ ꯈꯨꯗꯤꯡꯃꯛ ꯇꯧꯕꯤꯔꯤꯕꯅ ꯑꯩꯒꯤ ꯏꯅꯥꯎ ꯂꯤꯌꯣ ꯅꯥꯃꯩꯔꯥꯛꯄꯝꯅꯤ꯫ ꯑꯗꯨꯅ ꯉꯁꯤꯒꯤ ꯀ꯭ꯔꯦꯗꯤꯠꯁꯤꯗꯤ ꯇꯁꯦꯡꯅꯃꯛ all the credit goes to Mister ꯅꯥꯃꯩꯔꯥꯛꯄꯝ ꯂꯤꯌꯣ ꯍꯥꯏꯗꯨꯅꯤꯀꯣ꯫ ꯑꯗꯨꯅ ꯏꯅꯥꯎ ꯂꯤꯌꯣꯒꯤꯗꯃꯛꯇ ꯃꯌꯥꯝꯅꯁꯨ ꯑꯆꯧꯕ ꯑꯩꯈꯣꯏ ꯀ꯭ꯂꯦꯄꯤꯡ ꯄꯤꯕꯤꯗꯅ, ꯌꯥꯝꯅ ꯍꯔꯥꯎ ꯇꯌꯥꯝꯅ ꯉꯁꯥꯏꯗꯒꯤ ꯑꯩꯈꯣꯏ ꯋꯥꯔꯤ ꯋꯥꯇꯥꯏ ꯁꯥꯟꯅꯗꯅ ꯏꯟꯇꯔꯦꯛ ꯇꯧꯃꯤꯟꯅꯈ꯭ꯔꯦ꯫ ꯑꯗꯣ ꯂꯣꯏꯁꯤꯜꯂꯛꯄꯗ ꯑꯩ ꯄꯔꯁꯅꯦꯜ ꯑꯣꯏꯅ ꯑꯝꯕꯨꯗꯤꯅꯥꯎꯗ ꯋꯥꯔꯤ ꯈꯔꯗꯪ ꯁꯥꯟꯅꯅꯤꯡꯉꯤ, ꯑꯩ ꯋꯥꯍꯪ ꯈꯔꯗꯪ ꯍꯪꯅꯤꯡꯉꯤ꯫ ꯑꯝꯕꯨꯗꯤꯅꯥꯎ, ꯃꯅꯤꯄꯨꯔꯁꯤ ꯅꯍꯥꯛꯀꯤ ꯚ꯭ꯌꯨꯗ, ꯅꯪꯒꯤ ꯑꯣꯟ ꯀꯟꯁꯦꯞꯇ ꯀꯔꯤꯅꯦꯅ ꯈꯜꯂꯤ? ꯄꯨꯛꯅꯤꯡꯗ ꯃꯅꯤꯄꯨꯔꯒꯤꯗꯃꯛꯇ ꯀꯔꯤ ꯆꯥꯎꯊꯣꯛꯆꯕꯒ ꯂꯩ? ꯃꯅꯤꯄꯨꯔꯗ ꯑꯦꯕ꯭ꯔꯤ ꯃꯥꯏꯀꯩꯗ ꯑꯩꯈꯣꯏꯅ ꯑꯁꯥꯝꯗ ꯂꯩꯔꯁꯨ, ꯃꯅꯤꯄꯨꯔꯗꯒꯤ ꯒꯣꯜ ꯂꯧꯔꯦ ꯍꯥꯏꯁꯨ ꯑꯩꯈꯣꯏꯗ ꯑꯄꯦꯟꯕ ꯄꯣꯛꯏ꯫ ꯑꯗꯨꯒ ꯏ ꯃꯔꯤ ꯑꯣꯏꯔꯨꯕꯅ ꯈꯪꯗꯦ, ꯑꯩꯈꯣꯏꯒꯤ ꯃꯅꯤꯄꯨꯔꯗꯒꯤ ꯑꯣꯏꯔꯁꯨ ꯑꯦꯕ꯭ꯔꯤ ꯄ꯭ꯂꯦꯠꯐꯣꯝꯗ ꯃꯥꯏ ꯄꯥꯛꯄ ꯀꯩꯅꯣꯝꯃ ꯍꯦꯛ ꯑꯣꯏꯔꯛꯄꯗ ꯑꯩꯈꯣꯏꯗ ꯑꯄꯦꯟꯕ ꯌꯥꯝ ꯄꯣꯛꯏ꯫ ꯑꯗꯨꯒ ꯏꯃꯥꯟꯅꯕꯁꯤꯡꯅꯁꯨ ꯍꯥꯏꯔꯛꯄ ꯀꯥꯟꯗ, "ꯑꯦ, ꯅꯣꯏ ꯃꯅꯤꯄꯨꯔꯗꯒꯤ ꯃꯩꯇꯩꯅꯦ, ꯁꯨꯃꯥꯏꯅ ꯇꯧꯅ ꯍꯟꯗꯛ ꯁꯨꯃꯥꯏ ꯁꯨꯃꯥꯏꯅ ꯇꯧꯈ꯭ꯔꯦ, ꯃꯥꯏ ꯄꯥꯛꯈ꯭ꯔꯦ ꯍꯥꯏꯔꯛꯄ ꯀꯥꯟꯗ ꯑꯩꯈꯣꯏꯗ ꯌꯥꯝꯅ ꯄ꯭ꯔꯥꯎꯗ ꯐꯤꯜ ꯑꯣꯏꯍꯜꯂꯦ꯫ ꯑꯗꯨꯅ ꯑꯩꯈꯣꯏ ꯃꯩꯇꯩꯁꯦ ꯈꯪꯗꯕꯩ ꯋꯥꯅꯤ, ꯄꯨꯔꯥ ꯔꯦꯌꯔꯅꯤ꯫ ꯑꯗꯨꯒ ꯌꯥꯝꯅ ꯃꯀꯣꯛ ꯆꯤꯡꯕ, ꯑꯗꯨꯒ ꯇꯧꯊꯣꯛ ꯉꯝꯗꯕ ꯈꯔ ꯇꯧꯊꯣꯛꯏ꯫ ꯃꯔꯛ ꯊꯠꯅ ꯑꯩꯅ ꯌꯥꯝ ꯍꯪꯅꯤꯡꯕ ꯋꯥꯍꯪ ꯑꯃ ꯂꯩꯌꯦ꯫ ꯅꯦꯁꯅꯦꯜ ꯂꯦꯚꯦꯜꯗꯀꯣ, ꯑꯁꯥꯝꯒ ꯃꯅꯤꯄꯨꯔꯒ ꯐꯨꯠꯕꯣꯜ ꯁꯥꯟꯅꯔꯦꯅ ꯈꯜꯂꯁꯤ꯫ ꯃꯇꯥꯡꯗꯨꯗꯤ ꯅꯪ ꯀꯔꯤ ꯐꯤꯜ ꯇꯧꯏ? ꯃꯁꯤꯗꯤ ꯌꯥꯝ ꯁꯦꯀ꯭ꯔꯦꯁꯤ ꯑꯣꯏꯅ ꯊꯝꯁꯤꯀꯣ꯫ ꯁꯤꯗꯤ ꯑꯁꯥꯝꯗ ꯂꯩꯕ ꯃꯌꯥꯡꯅꯕꯨꯗꯤ ꯈꯪꯉꯔꯣꯏ ꯂꯣꯟꯁꯦ꯫ ꯃꯌꯥꯡꯅꯕꯨꯗꯤ ꯈꯪꯉꯔꯣꯏ, ꯃꯩꯇꯩ ꯄꯨꯝꯅꯃꯛꯅꯗꯤ ꯈꯪꯒꯅꯤ꯫ ꯑꯗꯣ ꯃꯩꯇꯩ ꯂꯩꯔꯤꯕ ꯑꯁꯥꯝꯗ ꯇꯥꯔꯤꯕ ꯃꯩꯇꯩ ꯄꯨꯝꯅꯃꯛꯅꯁꯨ ꯃꯅꯤꯄꯨꯔ ꯑꯗꯨꯝ ꯉꯝꯍꯟꯅꯤꯡꯒꯅꯤ꯫ ꯑꯩꯒꯤ ꯏ ꯃꯔꯤ ꯑꯁꯦ ꯊꯥꯗꯣꯛꯄ ꯌꯥꯄꯣꯟꯇꯦꯀꯣ꯫ ꯊꯥꯗꯣꯛꯄ ꯌꯥꯗꯦ, but ꯑꯗꯨꯅ ꯏꯃꯥ ꯂꯩꯕꯥꯛꯀꯤꯗꯃꯛꯇ ꯑꯗꯨꯝ ꯋꯥꯈꯜꯁꯤꯃ ꯑꯣꯜꯋꯦꯁ ꯊꯃꯣꯏꯁꯤꯗ ꯆꯦꯟꯗꯅ ꯄꯨꯗꯨꯅ ꯂꯩ ꯇꯥꯕꯅꯦꯕꯀꯣ꯫ ꯆꯨꯝꯃꯤ, ꯌꯥꯝ ꯅꯨꯡꯉꯥꯏ꯫ ꯅꯨꯡꯁꯤꯕ ꯋꯥꯐꯝꯅꯤ꯫ ꯑꯗꯨ ꯃꯅꯤꯄꯨꯔꯁꯤ ꯏꯔꯥꯡ ꯊꯣꯛꯑꯦ, ꯃꯩꯇꯩ ꯃꯆꯥ ꯃꯌꯥꯝ ꯑꯃ, ꯑꯩꯈꯣꯏ ꯑꯁꯥ ꯃꯌꯥꯝ ꯑꯃꯅ ꯊꯜꯂꯤꯕ, ꯇꯨꯡꯒꯤ ꯌꯥꯝꯅ ꯍꯣꯞꯐꯨꯜ ꯑꯣꯏꯕ, ꯃꯣꯏ ꯂꯦꯞꯇꯅ ꯃꯊꯪ ꯃꯊꯪ ꯁꯤꯔꯛꯑꯦ ꯀꯥꯏꯅ ꯄꯥꯎ ꯇꯥꯕꯗꯀꯣ, ꯅꯪ ꯑꯁꯥꯝꯗ ꯂꯩꯅ ꯂꯩꯅ ꯄꯨꯛꯅꯤꯡꯗ ꯀꯔꯤ ꯐꯥꯎꯏ? ꯀꯔꯤꯒꯨꯝꯕ ꯀꯥꯟꯗ ꯃꯤꯠꯇꯒꯤ ꯄꯤ ꯇꯥꯕꯒ ꯌꯥꯎꯈꯤꯗꯕ꯭ꯔꯥ? ꯅꯨꯡꯉꯥꯏꯇꯦ, ꯌꯥꯝ ꯅꯨꯡꯉꯥꯏꯇꯕ ꯌꯥꯎꯏ꯫ ꯁꯝꯅ ꯅꯨꯡꯉꯥꯏꯃꯟꯗꯗꯅ ꯃꯌꯥꯝꯅꯁꯨ ꯈꯪꯁꯅꯨ, ꯑꯩꯈꯣꯏꯒꯤ ꯃꯩꯇꯩ ꯑꯉꯥꯡꯗꯒ ꯀꯃꯥꯏꯅ ꯇꯧꯔꯒ ꯃꯣꯏꯅ ꯊꯤꯅ ꯇꯝꯊꯤꯅ ꯍꯥꯠꯂꯤ ꯍꯥꯏꯕꯗꯣ꯫ ꯑꯗꯨ ꯈꯪꯗꯗꯅ ꯑꯩꯒꯤ ꯐꯦꯁꯕꯨꯛ ꯄꯦꯖꯁꯦ, ꯑꯩꯗꯤ ꯐꯦꯁꯕꯨꯛ ꯄꯦꯖꯀꯤ ꯃꯔꯝꯗ ꯌꯥꯝ ꯈꯪꯗꯦꯕ꯫ ꯌꯨꯇ꯭ꯌꯨꯕꯇ ꯇꯧꯋꯦ, ꯄꯦꯖꯇ ꯍꯥꯞꯄꯛꯑꯗꯤ ꯐꯦꯁꯕꯨꯛ ꯄꯥꯏꯕ ꯃꯤꯁꯨ ꯑꯩꯒꯤ ꯆꯦꯅꯦꯜꯁꯦ ꯎꯕꯤꯔꯛꯅꯕ ꯍꯥꯏꯅ ꯑꯩꯅ ꯚꯤꯗꯤꯑꯣ ꯑꯃ ꯍꯥꯞꯄꯗ, ꯑꯗꯨꯒꯤ ꯚꯥꯏꯑꯣꯂꯦꯟꯁꯀꯤꯗꯃꯛꯇꯅ ꯑꯩ ꯉꯁꯤ ꯐꯦꯁꯕꯨꯛ ꯄꯦꯖꯇ ꯃꯣꯅꯤꯇꯥꯏꯖꯦꯁꯟꯒꯤ ꯀꯩꯝꯇ ꯑꯩꯉꯣꯟꯗ ꯑꯦꯗꯀꯤ ꯀꯩꯅꯣꯗ ꯄꯤꯈꯤꯗ꯭ꯔꯦꯕ꯫ ꯑꯗꯨꯁꯨ ꯑꯩꯅ ꯑꯁꯦꯡꯕꯗꯣ ꯎꯠꯀꯦꯅ ꯍꯥꯞꯄꯨꯕꯅꯦꯕ꯫ ꯑꯗꯨꯅ ꯑꯩ ꯐꯦꯁꯕꯨꯛ ꯄꯦꯖꯇꯒꯤꯗꯤ ꯑꯩ ꯁꯦꯟꯁꯨ ꯂꯥꯛꯇꯦ, ꯀꯩꯝꯇ ꯂꯥꯛꯇꯦ, ꯑꯗꯨꯕꯨ ꯑꯩ ꯁꯦꯟ ꯇꯥꯟꯒꯦꯅ ꯁꯣꯁꯦꯜ ꯃꯦꯗꯤꯌꯥꯗ ꯆꯪꯉꯨꯕ ꯅꯠꯇꯦꯕꯀꯣ꯫ ꯑꯩ ꯃꯌꯥꯝꯗ ꯅꯨꯡꯁꯤꯔꯒ ꯑꯩꯈꯣꯏ ꯃꯩꯇꯩꯗꯁꯨ ꯚꯤꯖꯤꯕꯜ ꯑꯣꯏꯔꯒ ꯁꯨꯃꯥꯏꯅ ꯁꯣꯁꯦꯜ ꯄ꯭ꯂꯦꯠꯐꯣꯝꯗ ꯆꯪꯕ ꯌꯥꯏ, ꯑꯗꯨꯒ ꯁꯨꯃꯥꯏ ꯁꯨꯃꯥꯏꯅ ꯇꯧꯕ ꯌꯥꯏꯅ꯫ ꯃꯔꯝꯗꯤ ꯑꯩꯗꯤ ꯑꯁꯥꯝꯗ ꯄꯣꯛꯑ ꯆꯥꯎꯔꯒꯦꯀꯣ ꯀꯀꯥ꯫ ꯑꯩꯒꯤ ꯂꯣꯟꯁꯦ, ꯑꯩꯗꯤ ꯃꯅꯤꯄꯨꯔꯒꯤ ꯌꯨꯇ꯭ꯌꯨꯕꯔꯅꯤꯁꯨ ꯍꯥꯏꯕ ꯌꯥꯗ꯭ꯔꯦ, ꯑꯁꯥꯝꯒꯤꯅꯤꯁꯨ ꯍꯥꯏꯕ ꯌꯥꯗ꯭ꯔꯦ꯫ ꯑꯩꯗꯤ ꯄꯨꯔꯥ ꯃꯔꯛꯇ, ꯄꯨꯔꯥ ꯃꯔꯛꯇ ꯂꯩꯅꯤꯀꯣ ꯀꯀꯥ꯫ ꯏꯃꯥꯟꯅꯕꯁꯤꯡꯅꯁꯨ ꯚꯤꯗꯤꯑꯣ ꯚꯥꯞ ꯇꯥꯗꯦ, ꯑꯗꯨꯒ ꯑꯇꯣꯞꯄ ꯑꯦꯝꯄꯨꯇꯤ ꯄꯦꯁꯦꯟ ꯃꯌꯥꯝꯅꯁꯨ ꯍꯤꯟꯗꯤꯗ ꯍꯥꯏꯕꯤꯌꯨ ꯍꯥꯏ꯫ ꯑꯩ ꯂꯣꯏ ꯊꯥꯗꯣꯛꯑꯒ ꯑꯣꯟꯂꯤ ꯃꯩꯇꯩꯗꯇꯅꯦ ꯉꯥꯡꯉꯛꯏꯁꯦ꯫ ꯑꯗꯨꯒ ꯃꯩꯇꯩ ꯂꯩꯕꯁꯤꯡꯅꯇꯅꯤ ꯚꯥꯞ ꯇꯥꯗꯣꯏꯁꯦꯀꯣ꯫ ꯑꯗꯨꯅ ꯑꯩꯈꯣꯏꯒꯤ ꯑꯁꯥꯝꯗ ꯌꯨꯇ꯭ꯌꯨꯕꯔ ꯃꯤꯇꯞ ꯑꯣꯏꯕ ꯀꯥꯟꯗ ꯑꯩ ꯆꯠꯄ ꯉꯝꯗꯦꯕ꯫ ꯃꯔꯝꯗꯤ ꯑꯩꯒꯤ ꯂꯦꯡꯒ꯭ꯋꯦꯖꯁꯤꯅ꯫ ꯑꯗꯨꯒ ꯑꯩ ꯃꯌꯥꯡ ꯑꯃ ꯊꯦꯡꯅꯕ ꯀꯥꯟꯗ ꯑꯩ ꯌꯨꯇ꯭ꯌꯨꯕ ꯇꯧꯏ ꯍꯥꯏꯅ ꯁꯨꯡꯍꯥꯏ ꯍꯥꯏꯗꯦꯕ꯫ ꯑꯩꯒꯤ ꯂꯦꯡꯒ꯭ꯋꯦꯖꯁꯤꯅ ꯀꯔꯤꯝꯇ ꯈꯪꯉꯣꯏꯗꯕꯅꯤꯅ꯫ ꯑꯗꯨꯒ ꯃꯅꯤꯄꯨꯔꯒꯤ ꯃꯤꯇꯞꯇꯁꯨ ꯑꯩ ꯌꯥꯎꯕ ꯉꯝꯗꯦ꯫ ꯃꯔꯝꯗꯤ ꯑꯩ ꯃꯅꯤꯄꯨꯔꯒꯤ ꯅꯠꯇꯕꯅꯤꯅ꯫ ꯑꯗꯨꯅ ꯑꯩ ꯌꯥꯝ ꯔꯦꯌꯔ ꯑꯣꯏꯕ, ꯍꯥꯏꯗꯤ ꯌꯨꯇ꯭ꯌꯨꯕꯀꯤ ꯄ꯭ꯂꯦꯠꯐꯣꯝ ꯈꯪꯗꯦ, ꯁꯣꯁꯤꯌꯦꯜ ꯃꯦꯗꯤꯌꯥ ꯄ꯭ꯂꯦꯠꯐꯣꯝꯗ ꯍꯣꯠꯅꯔꯤꯕꯅꯤ ꯍꯥꯏꯕ ꯇꯥꯔꯦ꯫ ꯑꯣꯟꯂꯤ ꯑꯩ ꯐꯣꯀꯁ ꯃꯩꯇꯩ ꯑꯃ ꯑꯣꯏꯅ ꯃꯩꯇꯩ ꯄꯨꯝꯅꯃꯛꯄꯨ ꯅꯨꯡꯁꯤ, ꯑꯗꯨꯒ ꯑꯩꯈꯣꯏ ꯑꯃꯠꯇꯅꯤ ꯍꯥꯏꯕ ꯃꯁꯤꯃꯇꯪ ꯑꯩ ꯊꯝꯅꯤꯡꯉꯤ ꯍꯥꯏꯕ ꯅꯪꯒꯤ ꯂꯥꯛꯀꯗꯧꯕ ꯃꯈꯥ ꯇꯥꯕ ꯐ꯭ꯌꯨꯆꯔ ꯂꯥꯏꯐꯇꯀꯣ, ꯑꯩꯈꯣꯏ ꯃꯩꯇꯩꯁꯤꯡꯁꯤꯒꯤ ꯗꯦꯕꯂꯞꯃꯦꯟ ꯋꯦ ꯑꯃꯗ ꯆꯪꯁꯤꯟꯅꯅꯕꯀꯣ, ꯃꯐꯝꯗꯨꯗ ꯂꯩꯕ ꯃꯩꯇꯩꯁꯤꯡ ꯑꯗꯨꯒꯤ ꯒꯦꯗꯔꯤꯡ, ꯄꯨꯟꯁꯤꯟꯕ ꯑꯃꯠꯇ ꯑꯣꯏꯅ ꯌꯨꯅꯥꯏꯠ ꯇꯧꯅꯅꯕꯀꯣ, ꯀꯔꯤ ꯀꯔꯤ ꯔꯣꯜ ꯂꯧꯅꯤꯡꯉꯤ, ꯀꯔꯤ ꯀꯔꯤ ꯅꯪꯅ ꯋꯥꯈꯜꯗꯒ ꯐꯥꯎꯔꯛꯄ, ꯍꯥꯏꯕꯗꯤ ꯑꯩ ꯃꯩꯇꯩ ꯑꯃ ꯑꯣꯏꯅ ꯀꯔꯤ ꯁꯤ ꯇꯧꯁꯤꯒꯦ ꯀꯥꯏꯅ ꯈꯟꯖꯕ ꯀꯔꯤ ꯂꯩꯒꯦ? ꯂꯩ ꯑꯗꯨꯃꯥꯏꯅꯗꯤ꯫ ꯑꯗꯨꯒ ꯑꯩꯈꯣꯏꯒꯤ ꯏꯟꯈꯠꯂꯛꯏꯕ ꯑꯩꯈꯣꯏ ꯈꯨꯟꯒꯤ ꯅꯍꯥꯔꯣꯜ ꯌꯨꯠꯈꯩꯅꯁꯨ ꯑꯩꯕꯨ ꯌꯥꯝ ꯂꯨꯅ ꯇꯧꯕꯤ꯫ ꯍꯥꯟꯅꯗꯒꯤꯁꯨ ꯑꯩ ꯃꯀꯣꯛ ꯈꯔ ꯆꯤꯡꯕꯁꯦ ꯌꯥꯝ ꯄꯥꯝꯖꯩ ꯍꯥꯏꯕ ꯇꯥꯔꯦ꯫ ꯊꯥꯕꯜꯒꯤ ꯑꯣꯏꯒꯦꯔꯥ, ꯑꯃꯒꯤ ꯑꯣꯏꯒꯦꯔꯥ, ꯑꯗꯨꯝ ꯑꯩ ꯆꯦꯟ ꯆꯣꯡꯕꯁꯦ ꯌꯥꯝ ꯄꯥꯝꯃꯦ ꯍꯥꯏꯇꯥꯔꯦ꯫ ꯑꯗꯨꯅ ꯑꯉꯥꯡꯁꯤꯡꯒꯁꯨ ꯑꯩ, ꯍꯥꯏꯗꯤ, ꯂꯥꯛꯇꯣꯏꯕ ꯖꯦꯅꯦꯔꯦꯁꯟꯁꯦ, ꯍꯥꯟꯅꯒꯤ ꯑꯍꯟꯁꯤꯡꯒꯤ ꯖꯦꯅꯦꯔꯦꯁꯟꯅ ꯑꯣꯏꯈ꯭ꯔꯒꯁꯨ, ꯑꯩꯈꯣꯏ ꯖꯦꯅꯦꯔꯦꯁꯟꯗꯗꯤ ꯑꯩꯈꯣꯏ ꯃꯁꯦꯟꯗ ꯍꯥꯟꯅ ꯅꯨꯡꯉꯥꯏꯔꯝꯗꯕ, ꯅꯨꯡꯁꯤꯅꯗꯕ ꯄꯨꯝꯅꯃꯛꯁꯦ ꯀꯥꯎꯊꯣꯛꯑꯒ, ꯑꯩꯈꯣꯏ ꯑꯃꯠꯇ ꯑꯣꯏꯅ ꯌꯥꯝꯅ, ꯍꯥꯏꯗꯤ, ꯂꯤꯡꯖꯦꯜ ꯂꯩꯅ, ꯌꯥꯝꯅꯀꯣ ꯄꯥꯋꯔꯐꯨꯜ ꯑꯣꯏꯅ ꯍꯤꯡꯍꯟꯅꯤꯡꯉꯤ꯫ ꯑꯗꯨꯒ ꯂꯥꯛꯇꯣꯏꯕ ꯖꯦꯅꯦꯔꯦꯁꯟꯁꯦ, ꯍꯥꯟꯅꯒꯤ ꯑꯍꯟꯁꯤꯡꯒꯤ ꯖꯦꯅꯦꯔꯦꯁꯟꯅ ꯑꯣꯏꯈ꯭ꯔꯒꯁꯨ, ꯑꯩꯈꯣꯏ ꯖꯦꯅꯦꯔꯦꯁꯟꯗꯗꯤ ꯑꯩꯈꯣꯏ ꯃꯁꯦꯟꯗ ꯍꯥꯟꯅ ꯅꯨꯡꯉꯥꯏꯔꯝꯗꯕ, ꯅꯨꯡꯁꯤꯅꯗꯕ ꯄꯨꯝꯅꯃꯛꯁꯦ ꯀꯥꯎꯊꯣꯛꯑꯒ, ꯑꯩꯈꯣꯏ ꯑꯃꯠꯇ ꯑꯣꯏꯅ ꯌꯥꯝꯅ, ꯍꯥꯏꯗꯤ, ꯂꯤꯡꯖꯦꯜ ꯂꯩꯅ, ꯌꯥꯝꯅꯀꯣ ꯄꯥꯋꯔꯐꯨꯜ ꯑꯣꯏꯅ ꯍꯤꯡꯍꯟꯅꯤꯡꯉꯤ꯫ ꯑꯗꯨꯒ ꯂꯥꯛꯇꯣꯔꯤꯕ ꯖꯦꯅꯦꯔꯦꯁꯟꯁꯦ ꯍꯥꯟꯅꯒꯤ ꯁꯣꯏꯈꯤꯕꯗꯣ ꯃꯗꯨ ꯑꯣꯏꯍꯟꯅꯤꯡꯗꯦ ꯍꯥꯏꯖꯅꯤꯡꯉꯤ꯫ ꯌꯨꯇ꯭ꯌꯨꯕꯇ ꯅꯪꯒꯤ ꯄ꯭ꯔꯣꯒ꯭ꯔꯥꯝ ꯃꯃꯥꯡꯗꯒꯤ ꯀꯌꯥꯔꯛ ꯍꯟꯅ ꯎꯗꯨꯅ ꯂꯥꯛꯑꯕ ꯅꯪꯒꯤ ꯐꯦꯟꯁꯤꯡꯅꯀꯣ, ꯅꯪꯒꯤ ꯂꯚꯔꯁꯤꯡꯅ, ꯅꯪ ꯀꯝꯗꯧꯅ ꯑꯦꯛꯁꯤꯗꯦꯟ ꯊꯣꯛꯈꯤꯕ, ꯅꯪꯒꯤ ꯉꯁꯤ ꯑꯣꯏꯔꯤꯕ ꯗꯤꯐ꯭ꯔꯦꯟꯠꯂꯤ ꯑꯦꯕꯜ ꯄꯥꯔꯁꯟ ꯑꯃ ꯑꯣꯏꯈꯤꯕꯁꯦ, ꯃꯁꯤ ꯈꯪꯉꯝꯕꯗꯤ ꯌꯥꯏ꯫ ꯑꯗꯨꯕꯨ ꯉꯁꯤ ꯅꯧꯍꯧꯅꯅ ꯃꯌꯥꯝ ꯃꯥꯡꯗ ꯑꯃꯨꯛ ꯁꯛ ꯇꯥꯛꯅꯅꯕ ꯁꯤꯁꯤꯅꯅ ꯇꯦꯟꯇꯛꯅ ꯈꯤꯇꯪ ꯇꯝꯕꯤꯌꯨꯅꯦ, ꯀꯝꯗꯧꯅ ꯊꯣꯛꯈꯤꯕꯅꯣ? ꯖꯅꯋꯥꯔꯤ 13, ꯑꯩꯒꯤ ꯗꯗꯥꯒꯤ ꯂꯨꯍꯣꯡꯕꯒꯤ ꯁꯣꯞꯄꯤꯡ ꯇꯧꯕꯅꯦ꯫ ꯌꯥꯝ ꯍꯔꯥꯎꯅ ꯂꯩꯔꯝꯃꯦ ꯅꯨꯃꯤꯠꯁꯦ ꯑꯩꯅ꯫ ꯑꯗꯨꯒ ꯁꯣꯞꯄꯤꯡ ꯇꯧꯔꯒ ꯍꯜꯂꯛꯄꯗ ꯈꯣꯡꯅ ꯁꯣꯔꯣꯛ ꯃꯄꯥꯟꯗ ꯆꯠꯂꯤꯀꯥꯟꯗ ꯀꯥꯔ ꯑꯃꯅ ꯀꯔꯝꯕ ꯁꯔꯛꯇꯩ ꯂꯥꯛꯄꯅꯣ ꯄꯨꯔꯥ ꯈꯪꯍꯧꯗ꯭ꯔꯦ꯫ ꯃꯥꯒꯤ ꯁ꯭ꯄꯤꯗꯁꯤꯅꯁꯨ ꯑꯩ ꯒ꯭ꯌꯥꯟ ꯃꯦꯟ ꯇꯥꯍꯧꯗꯕꯅꯤ꯫ ꯊꯣꯝꯃꯒ ꯑꯗꯨꯝ ꯀꯀꯥ ꯁꯤꯗꯩꯅ ꯍꯥꯏꯐꯦꯠ ꯂꯥꯞꯅ ꯄꯥꯏꯈ꯭ꯔꯦ ꯑꯩꯁꯦ꯫ ꯑꯗꯨꯝ ꯄꯥꯏꯔ ꯃꯇꯨꯡꯗ ꯑꯩꯁꯦ ꯁꯦꯟꯁꯤꯇꯤꯚꯤꯇꯤꯁꯦ ꯈꯔ ꯐꯕ ꯍꯥꯏꯇꯥꯔꯦ, ꯋꯥꯟꯊꯗꯦꯕ ꯑꯩꯁꯦ꯫ ꯍꯦꯛ ꯋꯥꯟꯊꯕꯒ ꯁꯦꯀꯦꯟ 6ꯇ ꯑꯗꯨꯝ ꯑꯩ ꯃꯤꯠ ꯄꯥꯡꯉꯦꯕ꯫ ꯑꯗꯨꯗꯒꯤꯗꯤ ꯑꯩꯅ ꯒ꯭ꯌꯥꯟ ꯇꯥꯍꯧꯗꯕꯁꯤꯒ ꯈꯪꯉꯦ ꯑꯩꯉꯣꯟꯗ ꯊꯣꯝꯃꯦ ꯍꯥꯏꯕꯁꯦꯀꯣ꯫ ꯑꯗꯨꯒ ꯒ꯭ꯌꯥꯟ ꯇꯥꯔꯛꯄꯗꯗꯤ ꯀꯀꯥ ꯌꯥꯈꯩꯁꯨ ꯇꯦꯛꯑꯒ ꯌꯥꯟꯊꯔꯦ꯫ ꯂꯥꯏꯕꯛꯁꯨ ꯁꯦꯒꯥꯏꯔꯦ, ꯏꯍꯤꯡ ꯅꯥꯍꯤꯡ ꯇꯥꯕ ꯎꯔꯦ꯫ ꯌꯥꯝ ꯊꯤꯅ ꯑꯗꯨꯗꯩ ꯄꯨꯛꯅꯤꯡ ꯄꯥꯈꯠꯂꯦ꯫ ꯅꯨꯡꯁꯤꯕ, ꯑꯗꯨꯒ ꯅꯉꯣꯟꯗꯗꯤ ꯄꯨꯟꯁꯤꯗ ꯈ꯭ꯋꯥꯏꯗꯒꯤ ꯍꯦꯟꯅ ꯂꯥꯏꯕꯛ ꯊꯤꯕ ꯇꯥꯡꯀꯛ ꯊꯧꯗꯣꯛ ꯑꯃꯅꯦꯕꯀꯣ꯫ ꯍꯣꯏ, ꯑꯗꯨꯒ ꯖꯅꯋꯥꯔꯤ 13 ꯍꯥꯏꯁꯦ ꯁꯣꯛ ꯀꯌꯥꯒꯤꯅꯣ? 2020ꯒꯤ꯫ ꯌꯥꯝ ꯅꯛꯏꯕ ꯇꯥꯟꯖꯥꯅꯤꯅꯦ꯫ ꯍꯣꯏ꯫ ꯑꯗꯨꯗꯤ 2020 ꯖꯅꯋꯥꯔꯤ 13ꯗꯒꯤꯅ ꯍꯧꯖꯤꯛ ꯐꯥꯎꯕꯁꯦ ꯆꯍꯤ 4ꯔꯣꯝ ꯈꯛꯇꯒꯤꯅꯦꯕꯀꯣ꯫ ꯍꯣꯏ, ꯍꯣꯏ꯫ ꯑꯗꯨꯗꯤ ꯇꯦꯟꯈ꯭ꯔꯕ ꯄꯦꯔꯠꯁꯤꯗ ꯅꯪꯒꯤꯗꯤ ꯏꯅꯧ ꯅꯧꯅ ꯇꯝꯈꯠꯂꯛꯄ, ꯀꯩꯅꯣ ꯑꯃ ꯍꯥꯟꯅ ꯑꯣꯏꯔꯝꯗꯕ ꯅꯪꯒꯤ ꯄꯨꯟꯁꯤ ꯃꯍꯤꯡ ꯑꯃ ꯏꯅꯧ ꯅꯧꯅ ꯐꯣꯝ ꯇꯧꯔꯤꯅꯦꯕꯀꯣ꯫ ꯑꯗꯨꯗꯤ ꯅꯪꯉꯣꯟꯗ ꯀꯗꯥꯏ ꯐꯥꯎꯗ ꯁ꯭ꯇ꯭ꯔꯒꯜ ꯇꯧꯏ, ꯀꯌꯥꯝ ꯋꯥꯏ ꯑꯗꯣ, ꯃꯗꯨ ꯈꯤꯇꯪ ꯍꯥꯏꯕꯤꯌꯨꯅꯦ꯫ ꯋꯥꯕꯗꯤ ꯍꯧꯖꯤꯛ ꯐꯥꯎꯗ ꯋꯥꯏ ꯀꯀꯥ꯫ ꯅꯪꯒꯤ ꯆꯦꯂꯦꯟꯖꯁꯦ ꯁꯤꯒꯤꯗꯃꯛꯇꯗꯤ ꯇꯁꯦꯡꯅ ꯑꯁꯨꯛꯀꯤ ꯃꯇꯤꯛ ꯊꯥꯒꯠꯂꯤ꯫ ꯃꯌꯥꯝꯒꯤ ꯐꯤꯗꯝꯅꯤꯡꯉꯥꯏ ꯑꯥꯏꯗꯜ ꯑꯣꯏꯕ ꯃꯤꯁꯛ ꯑꯃꯅꯦꯅ ꯅꯪꯕꯨ ꯂꯧꯗꯕ ꯉꯝꯗꯦ꯫ ꯀꯅꯥꯒꯨꯝꯕ ꯑꯃ ꯑꯣꯏꯔꯗꯤ ꯑꯩ ꯗꯤꯁꯑꯦꯕꯜꯅꯤ, ꯗꯤꯐꯔꯦꯟꯠꯂꯤ ꯑꯦꯕꯜꯅꯤ, ꯏꯃꯨꯡꯗ ꯑꯩꯒꯤ ꯀꯥꯈꯨ ꯑꯃꯗ ꯐꯃꯨꯡ ꯑꯃꯗ ꯑꯗꯨꯝ ꯌꯥꯇꯥꯔꯒ ꯀꯔꯤꯒꯨꯝꯕ ꯑꯃ ꯇꯧꯗꯅ ꯐꯣꯟ ꯈꯔ ꯃꯦꯠꯂꯒ ꯄꯪꯍꯤꯡ ꯍꯤꯡꯈꯤꯕ ꯌꯥꯏꯕꯀꯣ꯫ ꯅꯪꯗꯤ ꯐꯤꯜꯗ ꯊꯣꯛꯇꯅ ꯅꯪ ꯅꯁꯥꯃꯛꯅ ꯍꯛꯊꯦꯡꯅꯅ ꯋꯥꯔꯛ ꯇꯧꯔꯤꯁꯦ, ꯃꯁꯤꯃꯛꯇꯤ ꯇꯁꯦꯡꯅ ꯅꯪꯉꯣꯟꯗ ꯃꯌꯥꯝꯅ ꯑꯣꯅꯔ ꯇꯧꯕ, ꯅꯪꯕꯨ ꯃꯅꯥ ꯃꯊꯨꯝ ꯃꯌꯥꯝ ꯑꯃꯅ, ꯃꯅꯤꯄꯨꯔ ꯒꯚꯔꯟꯃꯦꯟꯠꯅꯕꯨ ꯑꯣꯏꯔꯣ, ꯑꯁꯥꯝ ꯒꯚꯔꯟꯃꯦꯟꯠꯅꯕꯨ ꯑꯣꯏꯔꯣ, ꯅꯪ ꯂꯩꯇꯦꯡ ꯄꯤꯕꯤꯕ, ꯍꯥꯏꯕꯗꯤ ꯅꯪꯕꯨ ꯑꯣꯅꯔ ꯇꯧꯕꯤꯕ, ꯃꯗꯨꯒꯤ ꯌꯥꯝꯅ ꯇꯉꯥꯏ ꯐꯗꯕꯅꯦꯅ ꯈꯜꯂꯤ꯫ ꯑꯃꯔꯣꯝꯗ ꯃꯅꯤꯄꯨꯔꯒꯤ NGOꯁꯤꯡ, ꯑꯩꯈꯣꯏꯒꯤ ꯂꯩꯔꯤꯕ ꯂꯅꯥꯏ ꯑꯣꯔꯒꯅꯥꯏꯖꯦꯁꯟꯁꯤꯡ ꯃꯌꯥꯝꯅꯁꯨ ꯅꯪꯕꯨ ꯂꯩ ꯄꯔꯦꯡ ꯍꯨꯛꯇꯅ ꯅꯪꯒꯤ ꯊꯧꯅꯥ ꯂꯤꯡꯖꯦꯜꯁꯦ ꯑꯉꯛꯄꯅꯦꯅ ꯅꯪꯕꯨ ꯑꯦꯟꯀꯔꯦꯖ ꯇꯧꯕꯤꯕ, ꯄꯨꯛꯅꯤꯡ ꯊꯧꯒꯠꯄꯤꯕꯒꯤ ꯇꯉꯥꯏ ꯐꯗꯕ ꯑꯃ ꯆꯥꯎꯅ ꯂꯩ ꯍꯥꯏꯅ ꯑꯩ ꯏꯁꯥꯅꯁꯨ ꯍꯥꯏꯖꯔꯤ꯫ ꯅꯣꯡꯃ ꯃꯇꯥꯡ ꯆꯥꯕꯗ ꯑꯩꯈꯣꯏꯒꯤ ꯃꯩꯇꯩ ꯑꯩꯈꯣꯏ ꯄꯨꯟꯁꯤꯟꯁꯤ ꯃꯩꯄꯨꯟꯅꯁꯨ ꯁꯣꯏꯗꯅ ꯑꯆꯧꯕ ꯄ꯭ꯔꯣꯒ꯭ꯔꯥꯝ ꯑꯃ ꯁꯤꯜꯂꯒ ꯏꯅꯥꯎꯕꯨ ꯑꯣꯛꯅꯅꯕꯒꯤ ꯊꯧꯔꯥꯡ ꯇꯧꯖꯒꯦ꯫ ꯍꯣꯏ꯫ ꯇꯥꯟꯖꯥꯁꯤꯗ ꯑꯩꯒꯤ ꯏꯅꯥꯎ ꯃꯥꯏꯕꯝ ꯏꯇꯤꯟ, ꯃꯥꯅ ꯏꯅꯥꯎꯒ ꯍꯧꯖꯤꯛ ꯑꯩꯈꯣꯏ ꯀꯩꯅꯣꯗ, ꯑꯝꯄꯨꯇꯤꯅꯥꯎꯗ ꯅꯨꯡꯁꯤꯅ ꯑꯉꯝꯕ ꯇꯦꯡꯕꯥꯡ ꯑꯣꯏꯅ ꯚꯔꯥ ꯑꯣꯏꯅꯕ ꯁꯦꯟꯐꯝ ꯈꯔ ꯈꯨꯗꯣꯜ ꯇꯝꯖꯒꯦꯅ ꯇꯥꯛꯄꯤꯔꯦ꯫ Thank you, thank you. ꯁꯣꯝꯅ ꯐꯝꯕꯤꯌꯨ ꯅꯥꯀꯜꯁꯤꯗ꯫ Thank you so much, ꯗꯗꯥꯅ ꯅꯨꯡꯁꯤꯅ ꯑꯩꯉꯣꯟꯗ ꯑꯗꯨꯝ ꯀꯩꯅꯣꯝꯃ ꯈꯔꯆꯥ ꯑꯣꯏꯅꯕꯅꯤ ꯈꯪꯗꯦ, ꯅꯨꯡꯁꯤꯅ ꯃꯅꯥꯎꯅꯦꯅ ꯍꯥꯞꯄꯤꯕꯁꯦ꯫ Thank you so much ꯍꯥꯏꯖꯅꯤꯡꯉꯤ꯫ ꯑꯗꯨꯅ ꯑꯩꯈꯣꯏ ꯍꯧꯖꯤꯛ ꯆꯥꯛ ꯆꯥꯅꯅꯕꯒꯤ ꯃꯌꯥꯝ ꯉꯥꯏꯗꯅ ꯆꯔꯥꯡꯅꯗꯅꯁꯨ ꯂꯩꯔꯦ꯫ ꯑꯩꯈꯣꯏꯒꯤ ꯊꯧꯔꯝꯁꯤ ꯃꯈꯥ ꯆꯠꯊꯅꯤꯡꯕ ꯂꯩꯔꯒꯁꯨ ꯑꯩꯈꯣꯏ ꯇꯦꯟꯁꯤꯟꯅꯅꯕ ꯍꯣꯠꯅꯖꯒꯦ꯫ ꯇꯧꯕꯇꯕꯨ ꯃꯌꯥꯝꯗ ꯍꯥꯏꯖꯅꯤꯡꯕꯗꯤ ꯑꯩꯈꯣꯏ ꯃꯅꯤꯄꯨꯔꯒꯤ ꯋꯥꯡꯃꯗ ꯄ꯭ꯔꯤꯊꯤꯕꯤꯒꯤ ꯇꯣꯉꯥꯟ ꯇꯣꯉꯥꯟꯕ ꯃꯐꯝꯁꯤꯡꯗ ꯁꯣꯏꯖꯥꯏꯅꯅ ꯃꯆꯣꯏ ꯃꯆꯣꯏ ꯇꯥꯗꯨꯅ ꯂꯩꯈ꯭ꯔꯕ ꯃꯩꯇꯩꯁꯤꯡꯁꯦ ꯑꯩꯈꯣꯏ ꯂꯣꯏꯅ ꯀꯂꯦꯛ ꯇꯧꯕ, ꯄꯨꯟꯁꯤꯟꯕ, ꯌꯨꯅꯥꯏꯠ ꯇꯧꯕ, ꯃꯗꯨꯒꯤ ꯑꯆꯧꯕ ꯇꯉꯥꯏ ꯐꯗꯕ ꯑꯃ ꯂꯩ꯫ ꯑꯗꯨꯅ ꯃꯇꯝ ꯆꯨꯞꯄꯗ ꯃꯩꯇꯩ ꯑꯩꯈꯣꯏ ꯄꯨꯟꯁꯤꯟꯁꯤ ꯍꯥꯏꯕ ꯋꯥꯐꯝꯁꯦ, ꯃꯁꯤꯅ ꯑꯩꯈꯣꯏꯒꯤ ꯑꯃꯠꯇ ꯉꯥꯏꯔꯕ ꯁ꯭ꯂꯣꯒꯟ, ꯑꯩꯈꯣꯏꯒꯤ ꯃꯣꯇꯤꯚ, ꯑꯩꯈꯣꯏꯒꯤ ꯋꯥꯈꯜꯂꯣꯟ, ꯄꯥꯟꯗꯝ ꯐꯤꯗꯝꯗꯨ ꯑꯣꯏꯁꯤ ꯍꯥꯏꯕꯒ ꯂꯣꯏꯅꯅ ꯑꯦꯝꯄ꯭ꯔꯤꯇꯤ ꯅꯥꯎꯕꯨ ꯉꯁꯤ ꯅꯤꯡꯊꯦꯝ ꯄꯨꯈ꯭ꯔꯤ ꯃꯄꯥꯟ ꯋꯥꯡꯈꯩꯁꯤꯗ ꯑꯩꯒꯤ ꯏꯅꯥꯎ ꯂꯤꯑꯣ ꯅꯥꯃꯩꯔꯥꯛꯄꯝꯒꯤ ꯌꯨꯝꯗ ꯑꯆꯝꯕ ꯆꯥꯛꯂꯦꯟ ꯑꯃ ꯁꯤꯟꯗꯅ ꯃꯌꯥꯝꯒ ꯍꯔꯥꯎ ꯇꯌꯥꯝꯅ ꯑꯣꯛꯃꯤꯟꯅꯕ ꯅꯨꯡꯉꯥꯏꯔꯕ ꯊꯧꯔꯝ, ꯌꯥꯝꯅ ꯍꯤꯁꯇꯣꯔꯤꯀꯦꯜ ꯑꯣꯏꯍꯧꯔꯒꯗꯕ, ꯅꯤꯡꯁꯤꯡꯕꯇꯅ ꯄꯤꯛ ꯊꯜꯍꯧꯔꯒꯗꯕ ꯊꯧꯔꯝꯁꯤꯒꯤꯗꯃꯛꯇ ꯑꯩꯈꯣꯏ ꯍꯦꯟꯅ ꯍꯦꯟꯅ ꯑꯃꯨꯛꯀꯁꯨ ꯅꯨꯡꯉꯥꯏꯕ ꯐꯣꯡꯗꯣꯛꯆꯔꯤ꯫ ꯂꯣꯏꯁꯤꯜꯂꯛꯄꯗ ꯃꯤꯠꯌꯦꯡ ꯇꯥꯕꯤꯔꯤꯕ ꯑꯩꯈꯣꯏꯒꯤ ꯇꯣꯉꯥꯟ ꯇꯣꯉꯥꯟꯕ ꯐꯤꯜꯗ, ꯑꯗꯨꯒ ꯑꯩꯈꯣꯏꯒ ꯄꯨꯛꯅꯤꯡ ꯋꯥꯈꯜ ꯃꯥꯟꯅꯕ ꯏꯆꯤꯜ ꯏꯅꯥꯎ ꯈꯨꯗꯤꯡꯃꯛꯄꯨ ꯏꯀꯥꯏ ꯈꯨꯝꯅꯕ ꯎꯠꯆꯕꯒ ꯂꯣꯏꯅꯅ ꯊꯧꯔꯝꯁꯤ ꯃꯇꯥꯡ ꯑꯁꯤꯗ ꯇꯦꯟꯁꯤꯟꯖꯔꯤ꯫ ꯑꯦꯝꯄ꯭ꯔꯤꯇꯤ ꯅꯥꯎꯗꯒꯤ ꯂꯣꯏꯁꯤꯜꯂꯛꯄꯗ ꯇꯦꯟꯇꯛꯅ ꯋꯥꯐꯝ ꯈꯔ ꯃꯤꯌꯥꯝꯗ ꯊꯝꯕꯤꯒꯅꯤ, ꯃꯔꯨꯑꯣꯏꯅ ꯏꯁꯄꯤꯁꯦꯜꯂꯤ ꯃꯅꯤꯄꯨꯔꯒꯤ ꯃꯤꯌꯥꯝꯗ ꯊꯝꯕꯤꯌꯨ꯫ ꯀꯩꯅꯣꯅ, ꯂꯤꯑꯣꯅ ꯉꯁꯤ ꯀꯧꯔꯛꯇꯅ ꯁꯨꯃꯥꯏꯅ ꯀꯀꯥꯗꯒꯤꯁꯨ ꯌꯥꯝ ꯅꯨꯡꯁꯤꯔꯕ ꯋꯥꯐꯝ, ꯁ꯭ꯄꯤꯆ ꯃꯌꯥꯝ ꯇꯥꯔꯦ, ꯑꯗꯨꯒ ꯏꯆꯤꯟ ꯏꯅꯥꯎ ꯃꯌꯥꯝ ꯂꯣꯏꯅꯃꯛ ꯊꯦꯡꯅꯔꯦ, ꯌꯥꯝ ꯅꯨꯡꯁꯤ꯫ ꯑꯗꯨꯒ ꯁꯨꯃꯥꯏꯅ ꯁꯨꯝ ꯑꯩꯈꯣꯏꯅ ꯀꯀꯥꯅ ꯍꯥꯏꯈꯤꯕ ꯒꯣꯜꯗꯣ ꯑꯩꯈꯣꯏ ꯂꯣꯏꯅ ꯑꯃꯠꯇ ꯑꯣꯏꯔꯁꯤ꯫ ꯑꯗꯨꯒ ꯑꯩꯈꯣꯏꯒꯤ ꯏꯐꯨꯔꯨꯞꯁꯦ ꯃꯁꯤ ꯀꯟꯗꯕ ꯌꯥꯗꯦ, ꯃꯁꯤꯃꯇꯪ ꯍꯥꯏꯅꯤꯡꯉꯤ꯫ ꯑꯗꯨꯒ ꯀꯀꯥꯅ ꯊꯝꯈꯤꯕ ꯁ꯭ꯂꯣꯒꯥꯟꯗꯣ ꯌꯥꯝ ꯆꯨꯝꯃꯤ꯫ ꯑꯩꯈꯣꯏꯁꯦ ꯍꯧꯖꯤꯛ ꯑꯗꯨꯒꯤ ꯑꯗꯥꯒꯤ ꯅꯨꯡꯉꯥꯏꯇꯕ ꯈꯣꯠꯇꯕ ꯍꯥꯟꯅ ꯂꯩꯔꯝꯕ ꯂꯣꯏ ꯀꯥꯎꯊꯣꯛꯑꯒ ꯍꯧꯖꯤꯛ ꯑꯃꯠꯇ ꯑꯣꯏꯔꯒ ꯂꯥꯟ ꯑꯁꯦ ꯊꯦꯡꯅꯕ ꯇꯥꯕꯅꯤ꯫ ꯑꯗꯨꯒ ꯑꯩꯈꯣꯏꯁꯦ ꯍꯥꯟꯅꯒꯤꯗꯧꯅ ꯏꯪꯅ ꯆꯤꯛꯅ ꯂꯩꯈꯤꯕ ꯄꯨꯟꯁꯤꯗꯣ ꯃꯗꯨ ꯑꯃꯨꯛꯀ ꯍꯟꯖꯤꯜꯍꯟꯕ ꯇꯥꯏ꯫ ꯑꯗꯨꯃꯇꯪ ꯑꯩ ꯍꯥꯏꯅꯤꯡꯉꯤ꯫ ꯑꯗꯨꯒ ꯃꯈꯥ ꯆꯠꯊꯔꯛꯄ ꯑꯩꯒꯤ ꯗ꯭ꯔꯥꯏꯚꯈꯩꯁꯦ ꯑꯗꯨꯝ ꯁꯛꯁꯦꯁ ꯑꯣꯏꯖꯒꯦ꯫ ꯑꯗꯨꯒ ꯃꯌꯥꯝ ꯊꯦꯡꯅꯒꯦ ꯈꯜꯂꯤꯕꯁꯤꯡꯁꯦ ꯃꯁꯤꯁꯨ ꯑꯩ ꯂꯣꯏ ꯁꯛꯁꯦꯁ ꯑꯣꯏꯖꯒꯦ ꯍꯥꯏꯅ ꯀꯀꯥꯗ ꯕꯣꯔ ꯅꯤꯖꯔꯤ꯫ ꯑꯗꯨꯒ ꯑꯩꯈꯣꯏ ꯆꯥꯛꯂꯦꯟ ꯑꯃ ꯁꯤꯟꯕꯤꯔꯤ ꯂꯤꯑꯣꯅ, ꯑꯩꯈꯣꯏ ꯄꯨꯟꯅ ꯆꯥꯛ ꯆꯥꯃꯤꯟꯅꯔꯅꯤ꯫ ꯑꯗ ꯚꯤꯗꯤꯑꯣꯁꯦ ꯇꯦꯟꯁꯤꯟꯅ ꯂꯣꯏꯁꯤꯟꯖꯔꯒꯦ꯫ ꯍꯣꯏ꯫ ꯃꯊꯪꯒꯤ ꯚꯤꯗꯤꯑꯣꯗ ꯑꯃꯨꯛ ꯊꯦꯡꯅꯔꯁꯤ꯫ ꯑꯗꯨꯗꯤ ꯉꯁꯤꯒꯤꯗꯃꯛꯇꯗꯤ ꯑꯃꯨꯛꯇꯪ ꯍꯥꯏꯃꯤꯟꯅꯁꯤ, ꯃꯩꯇꯩ ꯑꯩꯈꯣꯏ ꯄꯨꯟꯁꯤꯟꯁꯤ꯫ ꯄꯨꯟꯁꯤꯟꯁꯤ꯫